ꯄ꯭ꯔꯤꯄꯥꯛ VC ꯒ꯭ꯔꯨꯞꯀꯤ ꯆꯦꯌꯔꯃꯦꯟ ꯅꯤꯉꯣꯝꯕꯝ ꯅꯕꯆꯟꯗ꯭ꯔ ꯑꯃꯗꯤ ꯃꯍꯥꯛꯀꯤ ꯗ꯭ꯔꯥꯏꯚꯔ ꯁꯟꯖꯤꯠ ꯍꯥꯠꯄꯗ ꯆꯦꯟꯅꯕ KCP KK ꯉꯥꯟꯕ ꯒ꯭ꯔꯨꯞꯀꯤ ꯀꯥꯗꯔ ꯃꯉꯥ ꯐꯥꯔꯦ꯫ ꯏꯝꯐꯥꯜ ꯑꯃꯗꯤ ꯃꯅꯤꯄꯨꯔꯒꯤ ꯗꯤꯁꯇ꯭ꯔꯤꯛ ꯍꯦꯗꯀ꯭ꯋꯥꯔꯇꯔꯁꯤꯡꯗ ꯅꯣꯡꯃꯗ ꯄꯨꯡ 24 ꯃꯩ ꯐꯪꯍꯟꯅꯕ ꯍꯣꯠꯅꯕꯗ ꯃꯩ ꯃꯦꯒꯥ ꯌꯨꯅꯤꯠ 1350 ꯗꯔꯀꯥꯔ ꯂꯩꯔꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯁ꯭ꯇꯦꯠꯀꯤ ꯑꯣꯏꯕ ꯏꯁꯨꯗ ꯕꯟꯗ ꯇꯧꯕꯤꯌꯨ, ꯂꯅꯥꯏꯒꯤ ꯑꯣꯏꯕ ꯑꯃꯗꯤ ꯀꯥꯡꯂꯨꯞ ꯅꯥꯏꯕ ꯕꯟꯗ ꯇꯧꯕꯤꯒꯅꯨ ꯑꯃꯗꯤ ꯀꯥꯡꯂꯨꯞ ꯅꯥꯏꯕ ꯋꯥꯈꯜꯂꯣꯟ ꯁꯥꯒꯠꯄꯤꯒꯅꯨ ꯍꯥꯏꯅ ꯏꯖꯨꯀꯦꯁꯟ ꯃꯤꯅꯤꯁꯇꯔ ꯔꯇꯟ ꯀꯨꯃꯥꯔꯅ ꯐꯣꯡꯗꯣꯛꯈ꯭ꯔꯦ꯫ ꯅꯨꯡꯒꯩ ꯄ꯭ꯔꯖꯥꯒꯤ ꯁꯦꯀ꯭ꯌꯨꯔꯤꯇꯤ ꯒꯣꯚꯔꯟꯃꯦꯟꯠꯅ ꯄꯤꯕ ꯉꯝꯗ꯭ꯔꯕꯗꯤ ꯄꯨꯡ 48ꯒꯤ ꯃꯇꯨꯡꯗ ꯈꯨꯜ ꯑꯁꯤ ꯊꯥꯗꯣꯛꯇꯨꯅ ꯆꯠꯂꯒꯅꯤ ꯍꯥꯏꯅ JAC Against the Cruel Firing at Nungei Meira Paibiꯅ ꯐꯣꯡꯗꯣꯛꯈ꯭ꯔꯦ꯫ ꯑꯃꯁꯨꯡ ꯈꯣꯝꯗ꯭ꯔꯥꯝ ꯔꯇꯟꯗ ꯂꯩꯉꯥꯛꯅ ꯋꯥꯟꯇꯦꯗ ꯂꯥꯎꯊꯣꯛꯂꯤꯕ ꯑꯁꯤ ꯂꯧꯊꯣꯛꯄꯤꯌꯨ ꯍꯥꯏꯅ ꯔꯇꯟ ꯃꯁꯥꯅ ꯊꯥꯖꯈꯤꯕ ꯄꯤꯇꯤꯁꯟ ꯑꯗꯨ ꯍꯥꯌꯔ ꯀꯣꯔꯠꯇ ꯔꯤꯐꯔ ꯇꯧꯈ꯭ꯔꯦ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯑꯣꯀ꯭ꯔꯝ ꯁꯣꯃꯦꯟꯗ꯭ꯔꯣꯅ ꯍꯧꯖꯤꯛ ꯄꯨꯡꯖꯥ ꯑꯁꯤ ꯐꯥꯎꯕꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯃꯅꯤꯄꯨꯔ ꯂꯩꯉꯥꯛꯇ ꯆꯪꯖꯗꯨꯅ ꯁꯔꯦꯟꯗꯔ ꯇꯧꯗꯨꯅ ꯈꯥꯕꯩꯁꯣꯏꯗ ꯂꯩꯕ 7MR ꯀꯦꯝꯄꯁꯇ ꯂꯩꯔꯝꯕ ꯄ꯭ꯔꯤꯄꯥꯛ VC ꯒ꯭ꯔꯨꯞꯀꯤ ꯆꯦꯌꯔꯃꯦꯟ ꯅꯤꯉꯣꯝꯕꯝ ꯅꯕꯆꯟꯗ꯭ꯔ ꯑꯦꯂꯤꯌꯁ ꯅꯣꯡꯗ꯭ꯔꯦ ꯑꯃꯗꯤ ꯃꯍꯥꯛꯀꯤ ꯗ꯭ꯔꯥꯏꯚꯔ ꯂꯩꯁꯥꯡꯊꯦꯝ ꯁꯟꯖꯤꯠ ꯍꯥꯠꯄꯗ ꯆꯦꯟꯅꯕ KCP KK ꯉꯥꯟꯕ ꯒ꯭ꯔꯨꯞꯀꯤ ꯀꯥꯗꯔ ꯃꯉꯥ ꯐꯥꯔꯦ꯫ ꯃꯈꯣꯏꯗꯒꯤ 9mm ꯄꯤꯁꯇꯣꯜꯒ ꯂꯣꯏꯅꯅ ꯀꯥꯞꯄ ꯌꯥꯔꯤꯕ ꯃꯔꯨ ꯃꯉꯥꯁꯨ ꯐꯥꯒꯠꯂꯦ ꯍꯥꯏꯅ DGP LM ꯈꯧꯇꯦꯅ ꯐꯣꯡꯗꯣꯛꯈ꯭ꯔꯦ꯫ ꯕꯥꯄꯨꯄꯔꯥꯗ ꯂꯩꯕ ꯃꯍꯥꯛꯀꯤ ꯑꯣꯐꯤꯁ ꯆꯦꯝꯕꯔꯗ ꯄꯥꯎꯃꯤꯁꯤꯡꯒ ꯎꯅꯕꯗ DGPꯅ ꯍꯥꯏꯈꯤꯕꯗ, ꯐꯥꯔꯕ ꯀꯦꯗꯔꯁꯤꯡ ꯑꯗꯨꯗꯤ ꯅꯥꯒꯥꯃꯄꯥꯜ ꯁꯤꯡꯖꯨꯕꯨꯡ ꯂꯩꯔꯛꯇꯒꯤ ꯂꯥꯜꯍꯧꯂꯨꯞ ꯑꯁꯤꯃꯛꯀꯤ ꯆꯦꯌꯔꯃꯦꯟ ꯑꯣꯏꯔꯤꯕ KK ꯉꯥꯟꯕ ꯑꯦꯂꯤꯌꯁ ꯆꯣꯡꯊꯥꯝ ꯃꯪꯂꯦꯝꯖꯥꯎ, ꯋꯥꯉꯨ ꯁꯟꯗꯪꯈꯣꯡꯗꯒꯤ ꯊꯣꯛꯆꯣꯝ ꯒꯧꯔꯤ ꯑꯦꯂꯤꯌꯁ ꯏꯕꯨꯡꯉꯣ, ꯁꯨꯒꯅꯨ ꯋꯥꯄꯣꯛꯄꯤ ꯃꯃꯥꯡ ꯂꯩꯀꯥꯏꯗꯒꯤ ꯂꯩꯆꯣꯡꯕꯝ ꯅꯥꯎꯆꯥ ꯑꯦꯂꯤꯌꯁ ꯃꯥꯂꯪꯕ, ꯀꯣꯔꯄꯣꯔꯦꯜ ꯊꯥꯡꯃꯩꯕꯟ ꯈꯣꯗ꯭ꯔꯥꯝ ꯁꯦꯂꯨꯡꯕ ꯂꯩꯀꯥꯏꯗꯒꯤ ꯑꯍꯣꯡꯁꯥꯡꯕꯝ ꯀꯤꯡꯁꯟ ꯑꯦꯂꯤꯌꯁ ꯌꯥꯏꯐꯕ, ꯀꯩꯔꯦꯟꯐꯥꯕꯤ ꯃꯃꯥꯡ ꯂꯩꯀꯥꯏꯗꯒꯤ ꯇꯣꯡꯕ꯭ꯔꯝ ꯁꯟꯖꯤꯠ ꯑꯦꯂꯤꯌꯁ ꯕꯣꯏ꯫ ꯃꯤꯍꯥꯠ ꯑꯁꯤꯒꯤ ꯃꯇꯥꯡꯗ ꯏꯝꯐꯥꯜ ꯏꯁꯀꯤ ASPꯅ ꯂꯨꯆꯤꯡꯕ ꯀꯥꯡꯕꯨ ꯑꯃꯅ ꯊꯤꯒꯠꯄꯗ ꯑꯍꯥꯟꯕ ꯑꯣꯏꯅ ꯅꯥꯎꯆꯥ ꯐꯥꯔꯕ ꯇꯨꯡꯗ ꯅꯕꯆꯟꯗ꯭ꯔ ꯑꯃꯗꯤ ꯁꯟꯖꯤꯠꯁꯨ ꯅꯥꯎꯆꯥ ꯑꯃꯁꯨꯡ ꯀꯤꯡꯁꯟꯅ ꯍꯥꯠꯄꯅꯤ ꯍꯥꯏꯕ ꯈꯪꯈꯤ꯫ ꯃꯈꯥ ꯇꯥꯕ ꯏꯟꯚꯦꯁꯇꯤꯒꯦꯁꯟ ꯆꯠꯊꯔꯤ ꯍꯥꯏꯔꯤ꯫ ꯆꯞ ꯆꯥꯕꯁꯦ ꯀꯃꯥꯏ ꯀꯃꯥꯏ ꯇꯧꯔꯒ, ꯀꯔꯝꯍꯥꯏꯅ ꯁꯦꯀ꯭ꯌꯣꯔ ꯀꯦꯝꯗ ꯃꯣꯏꯁꯦ ꯀꯃꯥꯏ ꯊꯝꯕ ꯌꯥꯒꯗ꯭ꯔꯥ ꯍꯥꯏꯕꯁꯦ ꯑꯩꯈꯣꯏ ꯌꯥꯝ ꯍꯧꯖꯤꯛ ꯍꯧꯖꯤꯛ ꯑꯟꯗꯔ ꯀꯟꯁꯤꯗꯔꯦꯁꯟꯗ ꯂꯩꯌꯦꯕ꯫ ꯑꯦꯛꯖꯤꯀ꯭ꯌꯨꯠ ꯇꯧꯕ ꯃꯤꯁꯦ ꯐꯥꯔꯕꯅꯤꯅꯀꯣ, ꯑꯗꯨꯅ ꯃꯗꯨ ꯑꯩꯈꯣꯏ ꯑꯗꯨꯒꯤ ꯂꯥꯏꯟꯗꯨꯗꯁꯨ ꯏꯟꯚꯦꯁꯇꯤꯒꯦꯁꯟꯁꯦ ꯆꯠꯊꯔꯤ꯫ ꯀꯅꯥ ꯇꯨ ꯋꯥꯠ ꯑꯦꯛꯁꯇꯦꯟ ꯏꯟꯚꯣꯜꯚ ꯇꯧꯕ, ꯑꯗꯨꯒ ꯃꯣꯏꯒꯤ ꯔꯣꯜ ꯀꯔꯤ ꯀꯔꯥꯗꯣ ꯍꯧꯖꯤꯛ ꯏꯟꯚꯦꯁꯇꯤꯒꯦꯁꯟꯁꯦ ꯏꯅꯤꯁꯤꯌꯦꯜ ꯁ꯭ꯇꯦꯖꯗ ꯂꯩꯔꯤꯑꯕ꯫ ꯏꯝꯐꯥꯜ ꯑꯃꯗꯤ ꯃꯅꯤꯄꯨꯔꯒꯤ ꯗꯤꯁꯇ꯭ꯔꯤꯛ ꯍꯦꯗꯀ꯭ꯋꯥꯔꯇꯔꯁꯤꯡꯗ 24x7 ꯃꯩ ꯐꯪꯍꯟꯅꯕ ꯍꯣꯠꯅꯕꯗ ꯃꯩ ꯃꯦꯒꯥ ꯌꯨꯅꯤꯠ 1350 ꯗꯔꯀꯥꯔ ꯂꯩꯔꯤ ꯍꯥꯏꯅ ꯆꯤꯐ ꯃꯤꯅꯤꯁꯇꯔ ꯑꯣꯀ꯭ꯔꯝ ꯏꯕꯣꯕꯤꯅ ꯐꯣꯡꯗꯣꯛꯈ꯭ꯔꯦ꯫ Joint Electricity Regulatory Commission for Manipur and Mizoram, Manipur State Power Company Limited ꯑꯃꯁꯨꯡ Manipur State Power Distribution Company Limited ꯑꯍꯨꯝꯅ ꯁꯤꯟꯗꯨꯅ ꯉꯁꯤ ꯍꯣꯇꯦꯜ ꯀ꯭ꯂꯥꯁꯤꯛ ꯒ꯭ꯔꯥꯟꯗꯤꯗ ꯄꯥꯡꯊꯣꯛꯈꯤꯕ ꯅꯣꯡꯃꯒꯤ ꯑꯣꯏꯕ Electricity and Related Issues Redressal in Manipur ꯍꯥꯏꯕ ꯊꯧꯔꯝꯒ ꯃꯔꯤ ꯂꯩꯅꯅ ꯆꯤꯐ ꯃꯤꯅꯤꯁꯇꯔꯅ ꯐꯣꯡꯗꯣꯛꯈꯤꯕꯗ, ꯆꯠꯂꯤꯕ ꯆꯍꯤ ꯑꯁꯤꯒꯤ ꯗꯤꯁꯦꯝꯕꯔ ꯐꯥꯎꯕꯗ ꯏꯝꯐꯥꯜ ꯑꯃꯗꯤ ꯗꯤꯁꯇ꯭ꯔꯤꯛ ꯍꯦꯗꯀ꯭ꯋꯥꯔꯇꯔꯁꯤꯡꯒꯤ ꯌꯨꯝꯊꯣꯡ 3.5 ꯂꯥꯈ ꯄ꯭ꯔꯤꯄꯦꯗ ꯃꯤꯇꯔ ꯄꯥꯟꯅꯅꯕ ꯄꯥꯟꯗꯝ ꯊꯝꯂꯤ꯫ ꯃꯁꯤꯒꯤ ꯃꯅꯨꯡꯗ ꯉꯁꯤ ꯐꯥꯎꯕꯗ ꯌꯨꯝꯊꯣꯡ 2.2 ꯂꯥꯈꯔꯣꯝꯗ ꯄ꯭ꯔꯤꯄꯦꯗ ꯃꯤꯇꯔ ꯄꯥꯟꯈ꯭ꯔꯦ꯫ ꯃꯁꯤꯅ ꯃꯔꯝ ꯑꯣꯏꯔꯒ ꯏꯂꯦꯛꯇ꯭ꯔꯤꯁꯤꯇꯤ ꯗꯤꯄꯥꯔꯠꯃꯦꯟꯠꯅ ꯍꯧꯈꯤꯕ ꯆꯍꯤ ꯏꯪ 2013-14ꯗ ꯊꯥ ꯑꯃꯗ ꯂꯨꯄꯥ ꯀꯣꯇꯤ 4 ꯈꯣꯝꯒꯠꯄ ꯉꯝꯂꯝꯕ ꯑꯗꯨ ꯏꯪ 2015-16ꯀꯤ ꯑꯣꯏꯅꯗꯤ ꯊꯥ ꯑꯃꯗ ꯂꯨꯄꯥ ꯀꯣꯇꯤ 11 ꯈꯣꯝꯒꯠꯄ ꯉꯝꯂꯦ ꯍꯥꯏꯅ ꯐꯣꯡꯗꯣꯛꯈꯤ꯫ ꯉꯁꯤ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯇꯨꯡꯗ ꯄꯥꯏꯈꯠꯀꯗꯕ ꯄ꯭ꯔꯣꯖꯦꯛ ꯑꯃꯗꯤ ꯍꯧꯖꯤꯛ ꯄꯥꯏꯈꯠꯂꯤꯕ ꯊꯕꯛ ꯊꯧꯔꯝ ꯀꯌꯥꯒꯤ ꯃꯇꯥꯡꯗ ꯑꯈꯪ ꯑꯍꯩꯁꯤꯡꯅ ꯄ꯭ꯔꯖꯦꯟꯇꯦꯁꯟ ꯎꯠꯇꯨꯅ ꯈꯟꯅ ꯅꯩꯅꯈꯤ꯫ Ministry of Power, Government of India has committed 100% electrification of all villages by 2018 and access to all households by 2019. Manipur has achieved now 87.5% village electrification out of 2,585 villages. The remaining village will be electrified under DDUGJY schemes to ensure 24/7 power supply to Imphal and other district headquarters. Around 1,350 MU of annual energy may be required. ꯁ꯭ꯇꯦꯠꯀꯤ ꯑꯣꯏꯕ ꯏꯁꯨꯗ ꯕꯟ ꯇꯧꯕꯤꯌꯨ, ꯂꯅꯥꯏꯒꯤ ꯑꯣꯏꯕ ꯀꯥꯡꯂꯨꯞ ꯅꯥꯏꯕ ꯕꯟ ꯇꯧꯕꯤꯒꯅꯨ, ꯂꯝꯗꯝ ꯑꯁꯤꯗ ꯀꯥꯡꯂꯨꯞ ꯅꯥꯏꯕ ꯋꯥꯈꯜꯂꯣꯟ ꯂꯩꯇꯅꯅꯕ ꯍꯣꯠꯅꯃꯤꯟꯅꯁꯤ ꯍꯥꯏꯅ ꯏꯖꯨꯀꯦꯁꯟ ꯃꯤꯅꯤꯁꯇꯔꯁꯨ ꯑꯣꯏꯔꯤꯕ ꯃꯌꯥꯡ ꯏꯝꯐꯥꯜ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA Kh Ratan ꯀꯨꯃꯥꯔꯅ ꯐꯣꯡꯗꯣꯛꯈ꯭ꯔꯦ꯫ ꯉꯁꯤ ꯕꯥꯕꯨꯄꯨꯔꯥꯗ ꯂꯩꯕ MLA Ratan ꯀꯨꯃꯥꯔꯒꯤ ꯀ꯭ꯋꯥꯇꯔꯗ ꯄꯥꯡꯊꯣꯛꯈꯤꯕ ꯄꯥꯎꯃꯤꯁꯤꯡꯒ ꯎꯅꯕ ꯑꯃꯗ ꯃꯍꯥꯛꯅ ꯍꯥꯏ, ꯆꯍꯤ ꯑꯁꯤꯒꯤ ꯑꯦꯄ꯭ꯔꯤꯜ 7ꯇꯒꯤ ꯍꯧꯗꯨꯅ ꯃꯌꯥꯡ ꯏꯝꯐꯥꯜ ACꯗ ꯀꯥꯡꯂꯨꯞ ꯑꯅꯤꯒꯤ ꯃꯔꯛꯇ ꯎꯪꯈꯠꯅꯗꯨꯅ ꯂꯥꯛꯈꯤ꯫ ꯎꯪꯈꯠꯅꯕ ꯑꯁꯤꯅ ꯃꯔꯝ ꯑꯣꯏꯔꯒ ꯃꯤꯁꯤ ꯃꯤꯅꯥ ꯌꯥꯎꯕꯗ ꯅꯠꯇꯅ ꯑꯃꯥꯡ ꯑꯇꯥ ꯀꯌꯥ ꯑꯃꯔꯣꯝ ꯊꯣꯛꯈ꯭ꯔꯦ꯫ ꯀꯥꯡꯂꯨꯞ ꯑꯅꯤꯒꯤ ꯃꯔꯛꯇ ꯅꯨꯡꯁꯤꯅꯗꯕ ꯂꯩꯔꯤꯕ ꯑꯁꯤ ꯃꯍꯧꯁꯥꯒꯨꯝ ꯅꯨꯡꯁꯤ ꯆꯥꯟꯅꯅ ꯂꯩꯃꯤꯟꯅꯅꯕ ꯃꯍꯥꯛ ꯃꯁꯥꯃꯛ ꯌꯥꯎꯅ ꯉꯔꯥꯡ ꯑꯦꯁꯦꯝꯕ꯭ꯂꯤ ꯀꯣꯟꯁꯇꯤꯇ꯭ꯌꯨꯑꯦꯟꯁꯤ ꯑꯁꯤꯒꯤ ꯃꯅꯨꯡꯗ ꯂꯩꯕ ꯀꯥꯡꯂꯨꯞ ꯑꯅꯤꯒꯤ ꯃꯤꯍꯨꯠꯁꯤꯡꯒ ꯄꯨꯟꯅ ꯎꯅꯗꯨꯅ ꯃꯌꯥꯡ ꯏꯝꯐꯥꯜ ꯀꯣꯟꯆꯥꯛ ꯕꯦꯡꯒꯨꯟ ꯑꯄꯨꯟꯕ ꯂꯨꯞ ꯃꯤꯛꯚꯥꯜ ꯍꯥꯏꯅ ꯃꯤꯡꯊꯣꯟꯕ ꯑꯄꯨꯟꯕ ꯕꯣꯗꯤ ꯑꯃ ꯁꯦꯝꯂꯦ ꯐꯣꯡꯗꯣꯛꯈꯤ꯫ ꯃꯍꯥꯛꯅ ꯃꯈꯥ ꯇꯥꯔꯗꯨꯅ ꯂꯨꯞ ꯑꯁꯤꯅ ꯃꯔꯝ ꯑꯣꯏꯔꯒ ꯀꯥꯡꯂꯨꯞ ꯃꯁꯦꯜꯒꯤ ꯃꯔꯛꯇ ꯅꯨꯡꯁꯤꯅꯕ ꯄꯨꯔꯛꯄ ꯉꯝꯂꯒꯅꯤ ꯍꯥꯏꯅ ꯊꯥꯖꯕ ꯊꯝꯈꯤ꯫ ꯑꯩꯈꯣꯏ ꯃꯨꯁꯂꯤꯝ ꯏꯆꯤꯜ ꯏꯅꯥꯎꯁꯤꯡ, ꯃꯩꯇꯩ ꯏꯆꯤꯜ ꯏꯅꯥꯎꯁꯤꯡ ꯍꯥꯟꯅꯗꯒꯤ ꯍꯧꯅ ꯏꯄꯥ ꯏꯄꯨ ꯍꯥꯛꯇꯛꯇꯒꯤ, ꯂꯥꯏ ꯍꯥꯛꯇꯛꯇꯒꯤ ꯑꯩꯈꯣꯏ ꯅꯨꯡꯁꯤ ꯆꯥꯟꯅꯅ ꯂꯩꯃꯤꯟꯅꯔꯛꯂꯕꯁꯦ, ꯃꯁꯤ ꯑꯩꯈꯣꯏ ꯀꯥꯏꯅꯕ ꯌꯥꯔꯣꯏ꯫ ꯑꯩꯈꯣꯏ ꯇꯨꯡ ꯀꯣꯏꯅ ꯑꯩꯈꯣꯏ ꯂꯩꯃꯤꯟꯅꯒꯗꯕꯅꯤ ꯍꯥꯏꯕ ꯃꯁꯤ ꯑꯩꯈꯣꯏ ꯊꯥꯅꯕ ꯌꯥꯔꯣꯏꯗꯕꯅꯤꯅ, ꯃꯗꯨꯒꯤꯗꯃꯛꯇ ꯑꯩꯈꯣꯏ ꯃꯁꯤ ꯋꯥꯔꯣꯏꯁꯤꯟ ꯑꯃ ꯄꯨꯔꯛꯄ ꯆꯪꯉꯤ, ꯅꯣꯔꯃꯦꯜꯁꯤꯗ ꯂꯥꯛꯄ ꯆꯪꯉꯤ, ꯑꯩꯈꯣꯏ ꯁꯥꯟꯇꯤ ꯂꯩꯍꯟꯕ ꯆꯪꯉꯤ ꯍꯥꯏꯕ ꯋꯥꯐꯝ ꯑꯁꯤꯗ ꯌꯥꯅꯔꯒ ꯑꯩꯈꯣꯏ ꯕꯣꯗꯤ ꯑꯃ ꯁꯦꯝꯃꯦ꯫ ꯕꯣꯗꯤ ꯑꯁꯤꯒꯤ ꯃꯃꯤꯡꯁꯤ ꯑꯩꯈꯣꯏ ꯃꯌꯥꯡ ꯏꯝꯐꯥꯜ ꯕꯦꯡꯒꯨꯟ ꯀꯣꯟꯆꯥꯛ ꯑꯄꯨꯟꯕ, ꯀꯣꯟꯆꯥꯛ ꯕꯦꯡꯒꯨꯜ ꯑꯄꯨꯟꯕ ꯂꯨꯞ ꯍꯥꯏꯗꯅ ꯑꯩꯈꯣꯏ ꯑꯃ ꯁꯦꯝꯃꯦ꯫ ꯅꯥꯀꯜ ꯑꯃꯔꯣꯝꯗ, ꯃꯤꯛꯚꯥꯜꯒꯤ ꯑꯦꯗꯚꯥꯏꯖꯔ ꯃꯣꯍꯝꯃꯗ ꯖꯕꯔꯅ ꯑꯦꯁꯦꯝꯕ꯭ꯂꯤ ꯀꯣꯟꯁꯇꯤꯇ꯭ꯌꯨꯑꯦꯟꯁꯤ ꯑꯁꯤꯗ ꯈꯨꯟꯗꯥꯕ ꯀꯥꯡꯂꯨꯞ ꯑꯅꯤꯒꯤ ꯃꯔꯛꯇ ꯑꯆꯧꯕ ꯍꯤꯡꯁꯥꯒꯤ ꯊꯧꯗꯣꯛ ꯀꯌꯥ ꯑꯃꯗꯤ ꯎꯪꯈꯠꯅꯕ ꯀꯌꯥ ꯊꯣꯛꯈ꯭ꯔꯦ꯫ ꯐꯤꯚꯝ ꯑꯁꯤꯗꯒꯤ ꯃꯍꯧꯁꯥꯒꯤ ꯄꯨꯟꯁꯤꯗ ꯑꯣꯏꯔꯛꯅꯅꯕ ꯍꯣꯠꯅꯕꯗ ꯑꯦꯁꯦꯝꯕ꯭ꯂꯤ ꯀꯣꯟꯁꯇꯤꯇ꯭ꯌꯨꯑꯦꯟꯁꯤ ꯑꯁꯤꯒꯤ MLA Kh Ratan ꯀꯨꯃꯥꯔꯅ ꯍꯣꯠꯅꯗꯨꯅ ꯀꯥꯡꯂꯨꯞ ꯑꯅꯤꯒꯤ ꯃꯔꯛꯇ ꯁꯪꯇꯥꯏꯅꯕ ꯄꯨꯔꯛꯄ ꯉꯝꯕꯒꯤꯗꯃꯛ MLAꯕꯨ ꯃꯤꯛꯚꯥꯜ ꯑꯃꯗꯤ ꯑꯦꯁꯦꯝꯕ꯭ꯂꯤ ꯀꯣꯟꯁꯇꯤꯇ꯭ꯌꯨꯑꯦꯟꯁꯤ ꯑꯁꯤꯒꯤ ꯃꯤꯌꯥꯝꯒꯤ ꯃꯥꯏꯀꯩꯗꯒꯤ ꯊꯥꯒꯠꯄ ꯐꯣꯡꯗꯣꯛꯂꯤ ꯍꯥꯏꯅ ꯐꯣꯡꯗꯣꯔꯛꯈꯤ꯫ ꯀꯣꯟꯆꯥꯛꯇ ꯀꯣꯑꯣꯔꯗꯤꯅꯦꯇꯤꯡ ꯀꯃꯤꯇꯤ, ꯑꯩꯈꯣꯏꯒꯤ ꯀ꯭ꯂꯕ ꯑꯣꯔꯒꯅꯥꯏꯖꯤꯡ ꯀꯃꯤꯇꯤ ꯃꯌꯥꯝ ꯑꯃ ꯑꯩꯈꯣꯏ ꯄꯨꯟꯁꯤꯟꯅꯔꯒ, ꯑꯗꯒꯤ ꯕꯦꯡꯒꯨꯜꯒꯤ ꯀꯣꯑꯣꯔꯗꯤꯅꯦꯁꯟ ꯀꯃꯤꯇꯤ ꯒ꯭ꯔꯨꯞꯀ ꯄꯨꯟꯁꯤꯜꯂꯒ ꯃꯁꯤꯒꯤ ꯑꯄꯨꯟꯕ, ꯃꯁꯤꯒꯤ ꯅꯨꯡꯉꯥꯏꯕ ꯑꯗꯒꯤ ꯅꯨꯡꯁꯤꯅꯕ ꯑꯃ ꯄꯨꯔꯛꯅꯕ ꯍꯣꯠꯅꯕꯗ ꯑꯆꯧꯕ ꯊꯧꯗꯥꯡ ꯂꯧꯔꯤꯕ ꯑꯩꯈꯣꯏ ꯑꯣꯅꯔ ꯃꯤꯅꯤꯁꯇꯔ ꯏꯗꯨꯀꯦꯁꯟꯒꯤ ꯑꯩꯈꯣꯏ ꯂꯃꯟ ꯆꯥꯎꯅ ꯇꯣꯜꯂꯦ꯫ ꯃꯁꯤ ꯑꯩꯈꯣꯏ ꯄꯨꯟꯁꯤ ꯆꯨꯞꯅ ꯏꯁꯣꯔꯗ ꯃꯥꯕꯨ ꯃꯇꯝ ꯁꯥꯡꯅ ꯃꯤꯌꯥꯝꯒꯤ ꯁꯦꯕꯥ ꯇꯧꯕ ꯑꯣꯏꯁꯅꯨ ꯍꯥꯏꯕ ꯑꯩꯈꯣꯏ ꯄ꯭ꯔꯊꯅꯥ ꯇꯧꯖꯔꯤ꯫ ꯍꯧꯈꯤꯕ ꯖꯨꯟ 27ꯇ ꯅꯨꯡꯉꯩꯗ ꯊꯣꯛꯍꯟꯅꯤꯡꯗꯕ ꯊꯧꯗꯣꯛ ꯑꯃꯗ ꯂꯩꯈꯤꯗ꯭ꯔꯕ ꯃꯣꯍꯝꯃꯗ ꯑꯔꯤꯐꯀꯤ ꯃꯤꯁꯤꯒꯤ ꯃꯇꯥꯡꯗ ꯁꯦꯝꯈꯤꯕ JACꯅ SP ꯊꯧꯕꯥꯜꯒꯤ ꯈꯨꯠꯊꯥꯡꯗ ꯆꯤꯐ ꯃꯤꯅꯤꯁꯇꯔ ꯌꯧꯅꯅꯕ ꯄꯤꯁꯤꯟꯈꯤꯕ ꯃꯦꯃꯣꯔꯦꯟꯗꯝ ꯑꯃꯗ JAC Against the Cruel Firing at Nungei Meira Paibiꯒꯤ convener ꯈꯥꯏꯗꯦꯝ ꯁꯟꯖꯣꯏ ꯌꯥꯎꯅ ꯅꯨꯡꯒꯩꯒꯤ ꯃꯤꯑꯣꯏ ꯇꯔꯦꯠ ꯐꯥꯅꯅꯕ ꯗꯤꯃꯥꯟ ꯇꯧꯕ ꯑꯁꯤ ꯌꯥꯅꯤꯡꯗꯦ ꯑꯃꯗꯤ ꯃꯔꯝ ꯆꯥꯗꯦ ꯍꯥꯏꯅ ꯁꯟꯖꯣꯏ ꯃꯁꯥꯃꯛꯅ ꯐꯣꯡꯗꯣꯔꯛꯂꯤ꯫ ꯉꯁꯤ ꯅꯨꯡꯒꯩꯗ ꯄꯥꯡꯊꯣꯛꯈꯤꯕ ꯄ꯭ꯔꯦꯁ ꯃꯤꯠ ꯑꯃꯗ ꯁꯟꯖꯣꯏꯅ ꯃꯈꯥ ꯇꯥꯈꯤꯕꯗ, ꯑꯁꯤꯒꯨꯝꯕ ꯗꯤꯃꯥꯟ ꯑꯁꯤ ꯇꯧꯗꯨꯅ ꯏꯔꯥꯡ ꯁꯥꯒꯠꯂꯒ ꯆꯍꯤ ꯑꯁꯤꯒꯤ ꯑꯦꯄ꯭ꯔꯤꯜ 11ꯗ ꯅꯨꯡꯒꯩ ꯃꯩꯔꯥ ꯄꯥꯏꯕꯤꯗ ꯅꯣꯡꯃꯩ ꯀꯥꯞꯁꯤꯟꯕꯒꯤ ꯊꯧꯗꯣꯛꯇ CJM ꯊꯧꯕꯥꯜꯅ ꯊꯣꯛꯄ ꯄ꯭ꯔꯣꯀ꯭ꯂꯦꯃꯦꯁꯟ ꯑꯣꯔꯗꯔ ꯑꯃꯗ ꯃꯔꯥꯜ ꯂꯩꯔꯦ ꯍꯥꯏꯔꯤꯕ ꯃꯈꯣꯏ ꯑꯍꯨꯝꯕꯨ ꯂꯣꯠꯁꯤꯟꯅꯅꯕ ꯍꯣꯠꯅꯕꯅꯤ꯫ ꯐꯥꯒꯗꯕ ꯃꯤꯑꯣꯏ ꯑꯍꯨꯝ ꯑꯁꯤꯕꯨꯅ ꯐꯥꯗ꯭ꯔꯒ ꯅꯨꯡꯒꯩꯒꯤ ꯃꯤꯑꯣꯏ ꯇꯔꯦꯠꯄꯨ ꯀꯔꯤꯒꯨꯝꯕ ꯒꯚꯔꯟꯃꯦꯟꯠ ꯑꯁꯤꯅ ꯐꯥꯅꯅꯕ ꯊꯧꯔꯥꯡꯂꯕꯗꯤ ꯁ꯭ꯇꯦꯠ ꯒꯚꯔꯟꯃꯦꯟꯠ ꯑꯁꯤꯅ ꯅꯨꯡꯒꯩ ꯈꯨꯜꯕꯨ ꯃꯨꯊꯠꯅꯅꯕ ꯍꯣꯠꯅꯕꯅꯤ ꯐꯣꯡꯗꯣꯛꯈꯤ꯫ ꯂꯩꯔꯤꯕ ꯏꯁꯨ ꯑꯁꯤꯗ ꯒꯚꯔꯟꯃꯦꯟꯠꯀꯤ ꯑꯁꯦꯡꯕ ꯐꯤꯔꯦꯞ ꯑꯗꯨ ꯃꯤꯌꯥꯝꯗ ꯈꯪꯍꯟꯅꯅꯕ ꯑꯃꯗꯤ ꯅꯨꯡꯒꯩ ꯄ꯭ꯔꯖꯥꯒꯤ ꯁꯦꯀ꯭ꯌꯨꯔꯤꯇꯤ ꯒꯚꯔꯟꯃꯦꯟꯠ ꯑꯁꯤꯅ ꯄꯤꯕ ꯉꯝꯗ꯭ꯔꯕꯗꯤ ꯄꯨꯡ 48ꯒꯤ ꯃꯇꯨꯡꯗ ꯈꯨꯜ ꯑꯁꯤ ꯊꯥꯗꯣꯛꯇꯨꯅ ꯆꯠꯂꯒꯅꯤ ꯍꯥꯏꯅ ꯁꯟꯖꯣꯏꯅ ꯃꯈꯥ ꯇꯥꯈꯤ꯫ ꯅꯨꯡꯒꯩ JACꯅ ꯇꯥꯜꯂꯤꯕ ꯗꯤꯃꯥꯟ ꯑꯁꯤꯗ ꯀꯝꯃꯨꯅꯦꯜ ꯑꯣꯏꯕꯒꯤ ꯋꯥꯐꯝ ꯂꯩꯇꯦ꯫ ꯑꯦꯄ꯭ꯔꯤꯜ 11ꯗ ꯊꯣꯛꯈꯤꯕ ꯊꯧꯗꯣꯛ ꯑꯗꯨꯗ ꯃꯔꯥꯜ ꯂꯩꯕ ꯃꯤꯑꯣꯏ ꯑꯗꯨꯕꯨ ꯐꯥꯎ ꯑꯃꯗꯤ ꯑꯥꯏꯟꯒꯤ ꯑꯣꯏꯕ ꯋꯥꯌꯦꯜ ꯆꯠꯊꯕꯤꯌꯨ ꯍꯥꯏꯕ ꯈꯛꯇꯅꯤ ꯍꯥꯏꯅ ꯁꯟꯖꯣꯏꯅ ꯃꯈꯥ ꯇꯥꯈꯤ꯫ ꯏꯆꯝ ꯆꯝꯅ ꯂꯩꯅꯔꯤꯕ ꯑꯩꯈꯣꯏꯕꯨ ꯍꯥꯠꯅꯅꯕ ꯊꯧꯔꯥꯡ ꯇꯧꯔꯛꯄ, ꯑꯗꯨꯒꯤ ꯃꯇꯨꯡꯗ ꯂꯥꯏꯕꯛ ꯊꯤꯕ ꯊꯧꯗꯣꯛ ꯑꯃꯗ ꯑꯉꯥꯡꯁꯤ ꯂꯩꯈꯤꯗ꯭ꯔ ꯃꯇꯨꯡꯗ ꯑꯩꯈꯣꯏꯕꯨꯁꯨ ꯅꯨꯡꯁꯨ ꯊꯥꯖꯟꯕꯤꯕ, ꯇꯥꯡ 11ꯗ ꯅꯣꯡꯃꯩ ꯀꯥꯞꯁꯟꯗꯅ ꯃꯤ 15 ꯑꯃꯁꯨ ꯑꯩꯈꯣꯏ ꯍꯥꯠꯅꯅꯕ ꯍꯣꯠꯅꯔꯝꯕ, ꯑꯗꯨꯒ ꯍꯧꯖꯤꯛꯁꯨ ꯑꯃꯨꯛ ꯑꯩꯈꯣꯏ ꯇꯔꯦꯠꯄꯨ ꯃꯈꯣꯏꯅ ꯄꯨꯡ 48ꯒꯤ ꯃꯅꯨꯡꯗ ꯐꯥꯎ ꯍꯥꯏꯕꯁꯦ, ꯃꯁꯤ ꯀꯔꯝꯕ ꯒ꯭ꯔꯥꯎꯟꯗ ꯍꯥꯏꯔꯤꯕꯅꯣ? ꯅꯈꯣꯏ ꯑꯗꯨꯝ ꯈꯨꯟꯁꯤ ꯊꯥꯗꯣꯛꯑꯒ ꯆꯠꯀꯦꯒꯅ ꯆꯠꯈ꯭ꯔꯣ, ꯂꯩꯒꯦ ꯍꯥꯏꯔꯒꯅ ꯃꯨꯁꯂꯤꯝꯅ ꯇꯧꯕ ꯄꯨꯝꯅꯃꯛ ꯑꯩꯈꯣꯏ ꯌꯥꯒꯗꯕꯅꯤ ꯍꯥꯏꯕ ꯑꯗꯨꯒꯨꯝꯕ ꯑꯦꯖꯦꯟꯗꯥ ꯑꯃꯗ ꯆꯠꯊꯔꯛꯄꯅꯤ꯫ ꯍꯥꯏꯔꯤꯕ ꯊꯧꯗꯣꯛ ꯑꯁꯤ ꯊꯣꯛꯂꯛꯅꯅꯕꯒꯤ ꯃꯇꯥꯡꯗ ꯌꯥꯝ ꯀꯟꯅ ꯁꯔꯧ ꯁꯤꯟꯕ, ꯌꯥꯝꯅ ꯀꯝꯃꯨꯅꯦꯜ ꯑꯣꯏꯕ ꯋꯥꯐꯝ ꯂꯩꯕ ꯑꯗꯨꯒꯨꯝꯕ ꯃꯤꯑꯣꯏ ꯃꯌꯥꯝ ꯑꯃ ꯌꯥꯎꯔꯤ꯫ ꯃꯅꯤꯄꯨꯔ ꯍꯥꯏ ꯀꯣꯔꯠꯀꯤ ꯖꯁꯇꯤꯁ N ꯀꯣꯇꯦꯁꯣꯔꯒꯤ ꯁꯤꯡꯒꯜ ꯕꯦꯟꯆ ꯑꯃꯅ JAC ILPSꯀꯤ ꯍꯥꯟꯅꯒꯤ ꯀꯟꯚꯦꯅꯔ ꯈꯣꯝꯗ꯭ꯔꯥꯝ ꯔꯇꯟꯗ ꯁ꯭ꯇꯦꯠ ꯒꯚꯔꯟꯃꯦꯟꯠꯅ ꯋꯥꯟꯇꯦꯗ ꯂꯥꯎꯊꯣꯛꯂꯤꯕ ꯑꯁꯤ ꯂꯧꯊꯣꯛꯄꯤꯌꯨ ꯍꯥꯏꯅ ꯔꯇꯟ ꯃꯁꯥꯅ ꯊꯥꯖꯈꯤꯕ ꯄꯤꯇꯤꯁꯟ ꯑꯗꯨ ꯍꯥꯌꯔ ꯀꯣꯔꯠꯇ ꯔꯤꯐꯔ ꯇꯧꯈ꯭ꯔꯦ꯫ ꯉꯁꯤ ꯃꯅꯤꯄꯨꯔ ꯍꯥꯏ ꯀꯣꯔꯠꯀꯤ ꯔꯨꯝ ꯅꯝꯕꯔ 2ꯗ ꯈꯣꯝꯗ꯭ꯔꯥꯝ ꯔꯇꯟꯒꯤ ꯄꯤꯇꯤꯁꯟ ꯑꯗꯨꯒ ꯃꯔꯤ ꯂꯩꯅꯅ ꯃꯤꯅꯤꯠ 10ꯃꯨꯛ ꯈꯟꯅ ꯅꯩꯅꯔꯕ ꯃꯇꯨꯡꯗ ꯖꯁꯇꯤꯁ N ꯀꯣꯇꯦꯁꯣꯔꯅ ꯀꯦꯁ ꯑꯁꯤ ꯆꯤꯐ ꯖꯁꯇꯤꯁ ꯔꯥꯀꯦꯁ ꯔꯟꯖꯟ ꯄ꯭ꯔꯁꯥꯗꯀꯤ ꯀꯣꯔꯠꯇ ꯈꯟꯅꯅꯅꯕ ꯔꯤꯐꯔ ꯇꯧꯈꯤ꯫ ꯄꯟꯕ ꯌꯥꯕ ꯑꯃꯅ, ꯃꯃꯥꯡꯗꯁꯨ ꯈꯣꯝꯗ꯭ꯔꯥꯝ ꯔꯇꯟꯅ ꯃꯉꯣꯟꯗ ꯃꯅꯤꯄꯨꯔ ꯒꯚꯔꯟꯃꯦꯟꯠꯅ ꯋꯥꯟꯇꯦꯗ ꯇꯦꯒ ꯂꯥꯎꯊꯣꯛꯈꯤꯕ ꯑꯗꯨꯒꯤ ꯃꯥꯌꯣꯛꯇ ꯄꯤꯇꯤꯁꯟ ꯑꯃꯕꯨ ꯃꯅꯤꯄꯨꯔ ꯍꯥꯏ ꯀꯣꯔꯠꯅ ꯀꯛꯈꯤꯕꯅꯤ꯫ ꯅꯤꯡꯁꯤꯡꯕ ꯌꯥꯕ ꯑꯃꯅ, Joint Committee on Inner Line Permit System, JCILPSꯀꯤ ꯍꯥꯟꯅꯒꯤ ꯀꯟꯚꯦꯅꯔ ꯑꯣꯏꯔꯝꯕ ꯀꯣꯝꯗ꯭ꯔꯥꯝ ꯔꯇꯟꯕꯨ ꯑꯥꯏꯟꯅ ꯊꯤꯡꯈ꯭ꯔꯕ ꯌꯨꯅꯥꯏꯇꯦꯗ ꯅꯦꯁꯅꯦꯜ ꯂꯤꯕꯔꯦꯁꯟ ꯐ꯭ꯔꯟꯠ, UNLFꯀꯤ ꯃꯦꯝꯕꯔꯅꯤ ꯍꯥꯏꯅ ꯃꯔꯥꯜ ꯁꯤꯗꯨꯅ ꯁꯤꯡꯖꯃꯩ ꯄꯨꯂꯤꯁ ꯁ꯭ꯇꯦꯁꯟꯗ ꯀꯦꯁ ꯑꯃ ꯔꯦꯖꯤꯁꯇꯔ ꯇꯧꯈꯤꯕꯒ ꯂꯣꯏꯅꯅ ꯋꯥꯟꯇꯦꯗ ꯂꯥꯎꯊꯣꯛꯈꯤꯕꯅꯤ꯫ ꯂꯣꯏꯅꯅ ꯃꯍꯥꯛꯀꯤ ꯃꯇꯥꯡꯗ ꯄꯥꯎ ꯄꯤꯕ ꯉꯝꯕꯗ ꯂꯨꯄꯥ ꯂꯥꯈ 5ꯒꯤ ꯔꯤꯋꯥꯔꯗꯁꯨ ꯊꯝꯈꯤꯕꯅꯤ꯫ ꯊꯥ ꯈꯨꯗꯤꯡꯒꯤ ꯏꯟꯗꯤꯌꯥꯒꯤ ꯄ꯭ꯔꯥꯏꯝ ꯃꯤꯅꯤꯁꯇꯔꯒ ꯁ꯭ꯇꯦꯠ ꯁ꯭ꯇꯦꯠꯀꯤ ꯆꯤꯐ ꯁꯦꯀ꯭ꯔꯦꯇꯔꯤꯁꯤꯡꯒ ꯚꯤꯗꯤꯑꯣ ꯀꯟꯐꯔꯦꯟꯁ ꯇꯧꯗꯨꯅ ꯄꯥꯡꯊꯣꯛꯄ ꯄ꯭ꯔꯒꯇꯤ ꯀꯟꯐꯔꯦꯟꯁ ꯉꯁꯤ ꯅꯨꯡꯊꯤꯜ ꯄꯨꯡ 3:30ꯗꯒꯤ ꯄꯨꯡ 5 ꯇꯥꯕ ꯐꯥꯎꯕ ꯆꯤꯐ ꯁꯦꯀ꯭ꯔꯦꯇꯔꯤꯒꯤ ꯑꯣꯐꯤꯁꯇꯁꯨ ꯄꯥꯡꯊꯣꯛꯈ꯭ꯔꯦ꯫ ꯏ-ꯀꯃꯔꯁꯀꯤ ꯈꯨꯠꯊꯥꯡꯗ ꯇꯤꯀꯦꯠ ꯀꯛꯄ ꯑꯃꯗꯤ ꯍꯣꯇꯦꯜ ꯕꯨꯛ ꯇꯧꯕꯗ ꯃꯤꯌꯥꯝꯗ ꯅꯝꯊꯥꯛ ꯇꯧꯕꯒꯤ ꯊꯧꯗꯣꯛ ꯋꯥꯊꯣꯛ ꯀꯌꯥ ꯂꯥꯛꯄꯒ ꯂꯣꯏꯅꯅ ꯂꯝꯗꯝ ꯑꯁꯤꯒꯤ ꯃꯤꯌꯥꯝꯅꯁꯨ ꯏ-ꯀꯃꯔꯁꯀꯤ ꯈꯨꯠꯊꯥꯡꯗ ꯇꯧꯕ ꯊꯕꯛ ꯊꯧꯔꯝꯁꯤꯡꯗ ꯃꯥꯡꯖꯧꯅꯅ ꯆꯦꯛꯁꯤꯟꯍꯧꯅꯅꯕ ꯃꯅꯤꯄꯨꯔꯒꯤ ꯆꯤꯐ ꯁꯦꯀ꯭ꯔꯦꯇꯔꯤ ꯑꯣ ꯅꯕꯀꯤꯁꯣꯔꯅ ꯐꯣꯡꯗꯣꯔꯛꯂꯤ꯫ ꯀꯟꯐꯔꯦꯟꯁ ꯑꯗꯨ ꯂꯣꯏꯔꯕ ꯃꯇꯨꯡꯗ ꯃꯍꯥꯛꯀꯤ ꯑꯣꯐꯤꯁ ꯆꯦꯝꯕꯔꯗ ꯏꯝꯄꯦꯛ ꯅ꯭ꯌꯨꯁꯀ ꯎꯅꯕ ꯑꯃꯗ ꯉꯁꯤꯒꯤ ꯚꯤꯗꯤꯑꯣ ꯀꯟꯐꯔꯦꯟꯁ ꯑꯗꯨꯗ ꯁ꯭ꯇꯦꯠ ꯁ꯭ꯇꯦꯠꯁꯤꯡꯒꯤ ꯆꯤꯐ ꯁꯦꯀ꯭ꯔꯦꯇꯔꯤꯁꯤꯡꯅ ꯄꯤꯈꯠꯂꯛꯄ ꯄ꯭ꯔꯣꯖꯦꯛ ꯑꯃꯗꯤ ꯆꯠꯅꯒꯗꯕ ꯄ꯭ꯔꯣꯖꯦꯛꯁꯤꯡꯒꯤ ꯃꯇꯥꯡꯗ ꯈꯟꯅ ꯅꯩꯅꯈꯤ꯫ ꯉꯁꯤ ꯈꯟꯅꯈꯤꯕ ꯋꯥꯐꯝꯁꯤꯡꯒꯤ ꯃꯔꯛꯇꯒꯤ ꯂꯝꯗꯝ ꯑꯁꯤꯗ ꯁꯣꯂꯔ ꯄꯝꯞ ꯁꯤꯖꯤꯟꯅꯕꯒꯤ ꯃꯇꯥꯡꯗ ꯀꯨꯞꯅ ꯈꯟꯅꯈꯤ꯫ ꯉꯁꯤ ꯐꯥꯎꯕꯗ ꯃꯅꯤꯄꯨꯔꯗ ꯇꯣꯉꯥꯟ ꯇꯣꯉꯥꯟꯕ ꯃꯐꯝꯗ ꯁꯣꯂꯔ ꯄꯝꯞ 40 ꯄꯥꯟꯗꯨꯅ ꯁꯤꯖꯤꯟꯅꯕ ꯍꯧꯈ꯭ꯔꯦ꯫ ꯃꯈꯥ ꯇꯥꯔꯛꯄ ꯑꯣꯏꯅ ꯑꯆꯧꯕ ꯄ꯭ꯔꯣꯖꯦꯛ ꯑꯃ ꯑꯣꯏꯅ ꯁꯤꯡꯗꯥ ꯗꯥꯝ, ꯏꯔꯤꯜ ꯇꯨꯔꯦꯜ ꯑꯃꯗꯤ ꯅꯤꯡꯊꯦꯝ ꯄꯨꯈ꯭ꯔꯤꯗ ꯑꯆꯧꯕ ꯁꯣꯂꯔ ꯄꯝꯞ ꯄꯥꯟꯗꯨꯅ ꯏꯁꯤꯡ ꯆꯤꯡꯈꯠꯅꯅꯕ ꯈꯟꯅꯔꯤ꯫ ꯂꯣꯏꯅꯅ ꯈꯨꯠꯁꯦꯝꯅ ꯊꯣꯛꯍꯟꯕ ꯏꯁꯤꯡ ꯏꯆꯥꯎ ꯃꯇꯥꯡꯗ ꯀꯔꯤ ꯀꯔꯤ ꯈꯣꯡꯊꯥꯡ ꯂꯧꯈꯠꯀꯗꯒꯦ ꯍꯥꯏꯕꯒꯤ ꯃꯇꯥꯡꯗꯁꯨ ꯈꯟꯅ ꯅꯩꯅꯈꯤ ꯍꯥꯏꯅ ꯐꯣꯡꯗꯣꯛꯈꯤ꯫ ꯏ-ꯀꯣꯃꯔꯁꯀꯤ ꯃꯇꯥꯡꯗ ꯄꯣꯔꯇꯦꯜ ꯈꯔ ꯁꯤꯖꯤꯟꯅꯔꯒ ꯏ-ꯀꯣꯃꯔꯁꯀꯤ ꯈꯨꯠꯊꯥꯡꯗ ꯇꯤꯀꯦꯠ ꯀꯛꯄ, ꯍꯣꯇꯦꯜ ꯕꯨꯀꯤꯡ ꯇꯧꯕꯗ ꯀꯟꯖꯨꯃꯔꯁꯤꯡꯅ ꯁꯝ ꯗꯤꯐꯤꯀꯜꯇꯤ ꯐꯦꯁ ꯇꯧꯏ꯫ ꯃꯗꯨꯗꯤ ꯍꯧꯖꯤꯛꯀꯤ ꯍꯥꯏꯔꯤꯕ ꯑꯦꯌꯔꯂꯥꯏꯟꯁ ꯅꯠꯇ꯭ꯔꯒ ꯍꯣꯇꯦꯜꯁꯤꯡꯗꯨꯅ ꯑꯦꯖꯦꯟꯁꯤꯁꯤꯡꯗꯨꯒ ꯑꯩꯈꯣꯏ ꯃꯔꯤ ꯂꯩꯅꯈꯤꯗ꯭ꯔꯦ ꯀꯥꯏꯅ ꯑꯗꯨꯃꯥꯏꯅ ꯇꯧꯅ ꯗꯤꯐꯤꯀꯜꯇꯤ ꯂꯩ ꯍꯥꯏꯅ ꯑꯗꯨꯃꯥꯏꯅ ꯄꯜꯂꯤ꯫ ꯑꯗꯨ ꯃꯁꯤ ꯈꯔ ꯆꯦꯛꯁꯤꯟꯅꯤꯡꯉꯥꯏ ꯑꯣꯏ꯫ ꯑꯩꯈꯣꯏ ꯃꯅꯤꯄꯨꯔꯒꯤ ꯄ꯭ꯔꯖꯥꯁꯤꯡꯅꯁꯨ ꯏ-ꯀꯣꯃꯔꯁꯀꯤ ꯁꯥꯏꯠ ꯁꯤꯖꯤꯟꯅꯕꯗ ꯌꯥꯝ ꯔꯤꯂꯥꯏꯑꯦꯕꯜ ꯑꯣꯏꯕ ꯁꯥꯏꯠ ꯁꯤꯖꯤꯟꯅꯕ ꯗꯔꯀꯥꯔ ꯑꯣꯏꯌꯦꯅ ꯍꯥꯏꯅꯤꯡꯉꯤ꯫ ꯁꯣꯂꯥꯔ ꯄꯝꯞꯁꯤ ꯍꯧꯖꯤꯛ ꯍꯥꯟꯅꯁꯨ ꯃꯅꯤꯄꯨꯔꯗ 40ꯃꯨꯛꯇꯤ ꯏꯟꯁꯇꯣꯜ ꯇꯧꯈ꯭ꯔꯦ꯫ ꯈꯔ ꯆꯥꯎꯕ ꯑꯣꯏꯅ ꯁꯣꯂꯥꯔ ꯄꯝꯞ ꯑꯣꯏꯅ ꯁꯤꯖꯤꯟꯅꯕ ꯇꯥꯔꯒꯗꯤ ꯁꯤꯡꯗꯥꯒꯤ ꯋꯥꯇꯔ ꯁꯄ꯭ꯂꯥꯏꯒꯤ ꯏꯁꯤꯡ ꯆꯤꯡꯈꯠꯄꯒꯤ ꯃꯐꯝꯁꯤꯗ ꯁꯣꯂꯥꯔꯒꯤ ꯄꯝꯞ ꯑꯆꯧꯕ ꯑꯃ ꯊꯝꯕ, ꯑꯗꯒꯤ ꯏꯔꯤꯜ ꯇꯨꯔꯦꯜꯒꯤ ꯅꯤꯡꯊꯦꯝ ꯄꯨꯈ꯭ꯔꯤꯗꯁꯨ ꯁꯨꯃꯥꯏꯅ ꯇꯧ ꯊꯝꯁꯤ꯫ ꯃꯁꯤ ꯄ꯭ꯔꯄꯣꯖꯦꯜ ꯊꯥꯔꯒ ꯚꯥꯔꯠ ꯁꯔꯀꯥꯔꯗꯒꯤ ꯐꯥꯏꯅꯥꯟꯁꯤꯌꯦꯜ ꯑꯦꯁꯤꯁꯇꯦꯟꯁ ꯂꯧꯁꯦꯅ ꯈꯜꯂꯤ꯫ ꯊꯥ ꯑꯃ ꯆꯨꯞꯅ ꯆꯠꯊꯒꯗꯕ ꯑꯦꯟꯇꯤ ꯃꯦꯂꯦꯔꯤꯌꯥ ꯃꯟꯊ 2016 ꯉꯁꯤꯗꯒꯤ ꯂꯝꯐꯦꯜꯄꯥꯠꯇ ꯂꯩꯕ ꯑꯣꯜ ꯃꯦꯗꯤꯀꯦꯜ ꯗꯥꯏꯔꯦꯛꯇꯣꯔꯦꯠ ꯍꯧꯗꯣꯛꯈ꯭ꯔꯦ꯫ ꯄꯥꯂꯟ ꯊꯧꯔꯝ ꯑꯁꯤ District Nodal Officer, National Vector Borne Diseases Control Programme, District Health Mission Society, Imphal ꯋꯦꯁꯅ ꯁꯤꯟꯕꯅꯤ꯫ ꯂꯥꯏꯅꯥ ꯑꯁꯤꯒꯤ ꯃꯇꯥꯡꯗ ꯃꯤꯌꯥꯝꯗ ꯄꯥꯛ ꯁꯟꯅ ꯒ꯭ꯌꯥꯟ ꯂꯧꯁꯤꯡ ꯄꯤꯕ ꯑꯃꯗꯤ ꯂꯥꯏꯅꯥ ꯑꯁꯤ ꯉꯥꯛꯊꯣꯛꯅꯅꯕꯒꯤ ꯄꯥꯝꯕꯩꯁꯤꯡꯒꯤ ꯃꯇꯥꯡꯗ ꯈꯪꯍꯟꯕꯅ ꯄꯥꯂꯟ ꯊꯧꯔꯝ ꯑꯁꯤꯒꯤ ꯄꯥꯟꯗꯝ ꯑꯣꯏꯔꯤ꯫ ꯃꯅꯤꯄꯨꯔꯗ ꯃꯦꯂꯦꯔꯤꯌꯥ ꯀꯟꯇ꯭ꯔꯣꯜ ꯇꯧꯕ ꯍꯥꯏꯁꯦ ꯑꯩꯗꯤ ꯈꯔ ꯋꯥꯗꯧ ꯃꯥꯜꯂꯦ꯫ ꯃꯅꯤꯄꯨꯔꯗ ꯅꯠꯇꯦ, ꯅꯣꯔꯠ ꯏꯁ ꯅꯠꯇꯦ, ꯍꯣꯜ ꯁꯥꯎꯠ ꯏꯁ ꯑꯦꯁꯤꯌꯥ ꯍꯥꯏꯕ ꯇꯥꯔꯦ꯫ ꯑꯩꯈꯣꯏꯅ ꯀꯥꯡ ꯍꯥꯏꯕ ꯄꯣꯠꯁꯤꯅ ꯃꯍꯤꯛꯁꯦ ꯁꯟꯗꯣꯛꯄꯅꯦꯅ ꯑꯩꯈꯣꯏꯅ ꯍꯣꯜ ꯀꯩꯅꯣꯁꯤꯗ, ꯚꯦꯂꯤꯗ ꯈꯪꯗꯦ, ꯍꯤꯜꯗ ꯈꯪꯗꯦ, ꯀꯥꯡ ꯂꯣꯏꯅꯃꯛ ꯍꯥꯠꯇꯣꯛꯄ ꯍꯥꯏꯁꯦ ꯈꯔ ꯋꯥꯒꯗꯧꯕ ꯃꯥꯜꯂꯤ꯫ ꯃꯔꯝ ꯑꯗꯨꯅ ꯈ꯭ꯋꯥꯏꯗꯒꯤ ꯑꯩꯈꯣꯏꯅ ꯆꯦꯛꯁꯤꯟꯒꯗꯕꯁꯦ ꯄ꯭ꯔꯤꯚꯦꯟꯁꯟꯁꯤꯅꯤ꯫ ꯉꯁꯤꯒꯤ ꯍꯧꯗꯣꯛꯄꯒꯤ ꯊꯧꯔꯝ ꯑꯗꯨꯗ National Vector Borne Diseases Control Programme, District Health Mission Society Imphal ꯋꯦꯁꯀꯤ ꯃꯤꯑꯣꯏ ꯀꯌꯥꯁꯨ ꯁꯔꯨꯛ ꯌꯥꯈꯤ꯫ District Nodal Officer, National Vector Borne Diseases Control Programme, doctor N ꯊꯣꯏꯅꯥꯎꯅ ꯍꯧꯗꯣꯛꯄꯒꯤ ꯊꯧꯔꯝꯗ ꯋꯥ ꯉꯥꯡꯂꯗꯨꯅ ꯍꯥꯏ, ꯏꯝꯐꯥꯜ ꯋꯦꯁꯀꯤ ꯃꯅꯨꯡꯗ ꯂꯩꯕ PHC ꯃꯉꯥꯗ ꯍꯤꯗꯥꯛ ꯂꯨꯞꯊꯣꯛꯂꯕ ꯀꯥꯡꯈꯜ ꯌꯦꯟꯊꯣꯛꯈ꯭ꯔꯦ꯫ ꯂꯦꯝꯍꯧꯔꯤꯕ ꯑꯇꯩ ꯃꯐꯝꯁꯤꯡꯒꯤ ꯑꯣꯏꯅ ꯀꯥꯡꯈꯜꯁꯤꯡ ꯑꯗꯨ ꯃꯊꯪ ꯆꯍꯤꯒꯤ ꯑꯣꯏꯅ ꯌꯦꯟꯊꯣꯛꯂꯒꯅꯤ ꯍꯥꯏꯔꯤ꯫ ꯑꯩꯅ ꯄ꯭ꯔꯖꯥ ꯃꯤꯌꯥꯝꯗ ꯉꯁꯤꯒꯤ ꯊꯧꯔꯝꯁꯤꯕꯨ ꯇꯥꯕꯤꯕ ꯎꯕꯤꯕ ꯄꯨꯝꯅꯃꯛꯇ ꯑꯄꯤꯜ ꯇꯧꯖꯅꯤꯡꯕꯁꯦ, ꯑꯗꯨꯒꯨꯝꯕ ꯀꯥꯟꯅꯗꯕ ꯀꯥꯡ ꯃꯔꯨꯝꯗꯤ ꯀꯣꯛꯄ ꯌꯥꯕ ꯑꯗꯨꯒꯨꯝꯕ ꯏꯁꯤꯡ ꯇꯨꯡꯕ ꯌꯥꯕ ꯀꯩꯅꯣꯁꯤꯡꯁꯦ ꯏꯂꯤꯃꯤꯅꯦꯠ ꯇꯧꯊꯣꯛꯁꯤ, ꯈꯣꯝꯗꯣꯛꯑꯒ ꯃꯐꯝ ꯆꯥꯅ ꯂꯣꯏꯁꯤꯟꯁꯤ꯫ ꯍꯦꯛ ꯄꯣꯛꯄ ꯃꯆꯥꯅꯨꯄꯥꯅ ꯂꯧꯕ ꯃꯃꯧ ꯅꯨꯄꯤꯒꯤ ꯏꯀꯥꯏ ꯈꯨꯝꯅꯕ ꯃꯥꯡꯍꯟꯈꯤꯕꯒꯤ ꯊꯧꯗꯣꯛꯇ ꯆꯦꯟꯅꯕ ꯃꯣꯡꯖꯝ ꯐꯨꯂꯦꯟꯗ꯭ꯔꯣ ꯑꯄꯣꯛꯄ ꯂꯩꯈꯤꯗ꯭ꯔꯕ ꯃꯣꯡꯖꯝ ꯂꯥꯛꯄ ꯗꯤꯁꯇ꯭ꯔꯤꯛ ꯑꯦꯟ ꯁꯦꯁꯟ ꯖꯖ ꯏꯝꯐꯥꯜ ꯋꯦꯁ ꯆꯩꯔꯥꯞ ꯀꯣꯔꯠꯅ IPCꯒꯤ ꯁꯦꯛꯁꯟ 396ꯀꯤ ꯃꯈꯥꯗ ꯉꯁꯤ ꯆꯍꯤ 10ꯒꯤ ꯐꯥꯗꯣꯛ ꯄꯤꯈ꯭ꯔꯦ꯫ ꯄꯟꯕ ꯌꯥꯏ, ꯏꯪ 2012ꯒꯤ ꯃꯥꯔꯆ 28ꯒꯤ ꯅꯨꯃꯤꯗꯥꯡꯗ ꯃꯌꯥꯡ ꯏꯝꯐꯥꯜ ꯊꯣꯡꯈꯣꯡ ꯑꯋꯥꯡ ꯂꯩꯀꯥꯏꯗ ꯊꯧꯗꯣꯛ ꯑꯁꯤ ꯊꯣꯛꯈꯤꯕꯅꯤ꯫ ꯂꯣꯏꯅꯅ ꯏꯪ 2013ꯗꯒꯤ ꯀꯣꯔꯠꯇ ꯇ꯭ꯔꯥꯌꯦꯜ ꯆꯠꯊꯗꯨꯅ ꯂꯥꯛꯈꯤꯕꯅꯤ꯫ ꯉꯁꯤꯒꯤ ꯋꯥꯌꯦꯜ ꯑꯗꯨꯒꯤ ꯃꯅꯨꯡ ꯆꯟꯅ ꯃꯔꯥꯜ ꯂꯩꯔꯕ ꯐꯨꯂꯦꯟꯗ꯭ꯔꯣꯅ ꯀꯣꯔꯠꯀꯤ ꯈꯨꯠꯊꯥꯡꯗ ꯚꯤꯛꯇꯤꯝ ꯑꯣꯏꯍꯧꯔꯕꯤ ꯃꯃꯧ ꯅꯨꯄꯤꯗ ꯂꯨꯄꯥ 50,000 ꯄꯤꯕ, IPC section 357Aꯒꯤ ꯀꯣꯗ ꯑꯣꯐ ꯀ꯭ꯔꯤꯃꯤꯅꯦꯜ ꯄ꯭ꯔꯣꯁꯤꯗ꯭ꯌꯨꯔꯒꯤ ꯃꯅꯨꯡ ꯆꯟꯅ ꯀꯣꯔꯠ ꯑꯁꯤꯅ ꯅꯨꯄꯤ ꯑꯁꯤꯗ ꯈꯦꯇꯤꯄꯨꯔꯣꯟ ꯄꯤꯕ ꯑꯃꯗꯤ Ministry of Women and Child Development, Government of Indiaꯒꯤ ꯔꯦꯁꯇ꯭ꯔꯣꯄꯦꯛꯇꯤꯞ ꯁ꯭ꯀꯤꯝꯒꯤ ꯃꯅꯨꯡ ꯆꯟꯅ ꯚꯤꯛꯇꯤꯝ ꯑꯣꯏꯔꯕ ꯅꯨꯄꯤ ꯑꯁꯤꯗ ꯂꯨꯄꯥ ꯂꯥꯈ 2ꯒꯤ ꯑꯣꯏꯕ ꯁꯦꯟꯊꯪ ꯄꯤꯕ ꯍꯥꯏꯅ ꯋꯥꯔꯦꯞ ꯇꯥꯈꯤ꯫ ꯍꯤꯔꯝ ꯑꯁꯤꯒꯤ ꯃꯇꯥꯡꯗ ꯁꯦꯅꯤꯌꯔ ꯄꯕ꯭ꯂꯤꯛ ꯄ꯭ꯔꯣꯁꯤꯀ꯭ꯌꯨꯇꯔ ꯉꯥꯉꯣꯝ ꯇꯦꯖ ꯀꯨꯃꯥꯔꯅ ꯃꯤꯌꯥꯝꯅ ꯑꯥꯏꯟꯒꯤ ꯊꯣꯡꯗꯒꯤ ꯔꯦꯞ ꯚꯤꯛꯇꯤꯝꯁꯤꯡꯅ ꯐꯪꯕ ꯌꯥꯕ ꯃꯇꯦꯡꯁꯤꯡ ꯑꯁꯤ ꯈꯪꯖꯤꯟꯕ ꯃꯇꯝ ꯌꯧꯔꯦ꯫ ꯃꯔꯥꯜ ꯂꯩꯔꯕꯁꯤꯡꯒꯤ ꯃꯊꯛꯇ ꯃꯣꯕ ꯖꯁꯇꯤꯁ ꯁꯥꯒꯠꯇꯨꯅ ꯃꯇꯝ ꯊꯤꯟꯊꯍꯟꯕꯒꯤ ꯃꯍꯨꯠꯇ ꯑꯥꯏꯟꯒꯤ ꯊꯣꯡꯗ ꯀꯔꯝꯕ ꯆꯩꯔꯥꯛ ꯄꯤꯕ ꯌꯥꯏ ꯑꯃꯗꯤ ꯑꯋꯥꯕ ꯇꯥꯍꯧꯔꯕꯤꯁꯤꯡꯗ ꯀꯔꯤ ꯀꯥꯟꯅꯕ ꯐꯪꯍꯟꯕ ꯌꯥꯏ ꯍꯥꯏꯕꯒꯤ ꯋꯥꯈꯜ ꯂꯩꯔꯕ ꯃꯇꯝꯗꯇ ꯃꯇꯝ ꯀꯨꯏꯅ ꯆꯪꯂꯤꯕ ꯀꯦꯁꯁꯤꯡ ꯑꯁꯤ ꯑꯊꯨꯕ ꯃꯇꯝꯗ ꯂꯣꯏꯁꯤꯟꯕ ꯉꯝꯒꯅꯤ ꯍꯥꯏꯅ ꯃꯍꯥꯛꯅ ꯃꯈꯥ ꯇꯥꯈꯤ꯫ ꯑꯥꯏꯟ ꯂꯩ ꯍꯥꯏꯕꯁꯤ ꯀꯥꯎꯕꯤꯒꯅꯨ꯫ ꯃꯣꯕ ꯖꯁꯇꯤꯁꯀꯤ ꯋꯥꯈꯜꯂꯣꯟ ꯀꯜꯆꯔꯁꯤ ꯊꯥꯗꯣꯛꯄꯤꯔꯒ ꯑꯥꯏꯟꯒꯤ ꯃꯇꯨꯡ ꯏꯟꯅ ꯃꯔꯥꯜ ꯂꯩꯔꯕ ꯔꯦꯄꯤꯁꯁꯤꯡꯕꯨ ꯀꯃꯥꯏꯅ ꯗꯟꯗꯤ ꯄꯤꯁꯤꯒꯦ, ꯑꯗꯨ ꯃꯔꯥꯏꯕꯛ ꯊꯤꯔꯕꯤ ꯔꯦꯞ ꯚꯤꯛꯇꯤꯝꯁꯤꯡ ꯑꯁꯤꯗ ꯐꯪꯒꯗꯧꯔꯤꯕ ꯁ꯭ꯀꯤꯝ ꯃꯌꯥꯝꯁꯦ ꯐꯪꯅꯅꯕ ꯍꯣꯠꯅꯕꯔꯣꯝꯗ ꯈꯔ ꯄꯨꯛꯅꯤꯡ ꯆꯪꯁꯤꯟꯕꯤꯔꯒꯗꯤ ꯉꯁꯤ ꯂꯝꯗꯝ ꯑꯁꯤꯗ ꯂꯩꯔꯤꯕ ꯔꯦꯞ ꯍꯥꯏꯔꯤꯕ ꯑꯥꯏꯟꯁꯦ, ꯃꯁꯤꯒꯤ ꯃꯈꯥꯗ ꯔꯦꯞ ꯀꯃꯤꯠ ꯇꯧꯕ ꯔꯦꯄꯤꯁ ꯃꯌꯥꯝꯒꯤ ꯗꯟꯗꯤꯁꯦ ꯊꯥ ꯑꯃꯗ ꯅꯠꯇ꯭ꯔꯒ ꯆꯍꯤ ꯑꯃꯗ ꯄꯟꯗꯨꯅ ꯂꯩꯔꯤꯕ ꯀꯦꯁ ꯃꯌꯥꯝꯁꯦ ꯂꯣꯏꯁꯤꯟꯅꯕ ꯍꯣꯠꯅꯕꯗ ꯃꯤꯄꯨꯝ ꯈꯨꯗꯤꯡꯃꯛꯅ ꯃꯇꯦꯡ ꯅꯥꯀꯜ ꯑꯃꯔꯣꯝꯗ, ꯃꯌꯥꯡ ꯏꯝꯐꯥꯜ ꯀꯣꯟꯆꯥꯛꯇꯒꯤ ꯊꯧꯗꯣꯛ ꯑꯁꯤꯗ ꯚꯤꯛꯇꯤꯝ ꯑꯣꯏꯍꯧꯔꯕꯤ ꯅꯨꯄꯤ ꯑꯁꯤꯒꯤ ꯑꯄꯣꯛꯄꯅ ꯚꯤꯛꯇꯤꯝ ꯑꯣꯏꯍꯧꯔꯕꯤ ꯃꯍꯥꯛꯀꯤ ꯃꯆꯥꯅꯨꯄꯤꯅ ꯃꯁꯥ ꯃꯇꯣꯝꯇ ꯁꯤꯖꯤꯟꯅꯅꯕ ꯊꯦꯡꯈꯥꯡ ꯑꯅꯤꯔꯛ ꯍꯣꯠꯅꯈꯤ, ꯑꯗꯨꯕꯨ ꯑꯥꯏꯟ ꯂꯩꯔꯤ, ꯅꯣꯡꯃꯗꯤ ꯁꯣꯏꯗꯅ ꯃꯔꯥꯜ ꯂꯩꯕ ꯃꯤꯑꯣꯏꯁꯤꯡꯒꯤ ꯃꯊꯛꯇ ꯆꯩꯔꯥꯛ ꯐꯪꯈꯤꯅꯤ ꯍꯥꯏꯅ ꯃꯆꯥꯕꯨ ꯊꯦꯝꯗꯨꯅ ꯂꯥꯛꯈꯤ ꯍꯥꯏꯔꯤ꯫ ꯃꯍꯥꯛꯅ ꯃꯈꯥ ꯇꯥꯔꯗꯨꯅ ꯃꯔꯥꯜ ꯂꯩꯕ ꯃꯤꯑꯣꯏꯁꯤꯡ ꯑꯁꯤꯒꯤ ꯃꯊꯛꯇ ꯋꯥꯌꯦꯜ ꯁꯪꯅ ꯆꯩꯔꯥꯛ ꯂꯥꯎꯊꯣꯛꯄ ꯇꯥꯕꯗ ꯑꯗꯨꯛꯀꯤ ꯃꯇꯤꯛ ꯅꯨꯡꯉꯥꯏꯕ ꯄꯣꯛꯏ ꯍꯥꯏꯅ ꯐꯣꯡꯗꯣꯛꯈꯤ꯫ ꯅꯪ ꯌꯥꯝ ꯈꯟꯒꯅꯨ, ꯀꯣꯔꯠ ꯌꯧꯈ꯭ꯔꯒꯗꯤ ꯅꯪ ꯋꯥꯟꯁ ꯅꯣꯡꯃ ꯅꯠꯇ꯭ꯔ ꯅꯣꯡꯃ ꯅꯪ ꯁꯣꯏꯗꯅꯃꯛꯀꯤ ꯃꯥꯏ ꯄꯥꯛꯀꯅꯤ꯫ ꯃꯇꯝ ꯉꯥꯏꯕꯒꯤ ꯋꯥꯅꯤꯀꯣ ꯏꯕꯦꯝꯃ, ꯁꯨꯝꯕ ꯂꯝꯕꯤꯁꯦ ꯃꯇꯨꯡ ꯇꯧꯅꯨ ꯍꯥꯏꯕꯗꯤ ꯃꯥꯁꯦ ꯅꯣꯔꯃꯦꯜ ꯚꯥꯔꯠ ꯊꯝꯃꯦ꯫ ꯑꯗꯨꯕꯨ ꯉꯁꯤꯒꯤ ꯁꯃꯥꯖꯗ ꯑꯁꯦꯡꯕ ꯑꯆꯨꯝꯕ ꯖꯁ ꯐꯝꯃꯤ, ꯄꯩꯁꯥꯅ ꯌꯥꯗꯦ, ꯑꯁꯦꯡꯕ ꯑꯆꯨꯝꯕꯗꯣ ꯉꯁꯤ ꯇꯧꯕꯤꯔꯝꯃꯤꯅ ꯉꯁꯤ ꯑꯩ ꯌꯥꯝ ꯅꯨꯡꯉꯥꯏꯕꯒꯤ ꯏꯄꯥ ꯑꯃꯗ ꯇꯥꯎꯔꯦ꯫ ꯋꯥꯔꯨꯔꯒꯁꯨ ꯑꯩ ꯁꯥꯊꯤꯅ ꯅꯨꯡꯉꯥꯏꯕ ꯍꯥꯏꯕꯗꯣ ꯉꯁꯤꯒꯤ ꯑꯣꯏꯅ꯫ ꯑꯗꯨ ꯇꯨꯡꯗ ꯉꯁꯤ ꯃꯅꯤꯄꯨꯔꯗ ꯍꯧꯔꯛꯂꯤꯕ ꯃꯤꯔꯣꯜ ꯃꯌꯥꯝꯁꯤꯅ ꯐꯠꯇꯕ ꯁꯤꯒꯨꯝꯕ ꯂꯝꯆꯠꯁꯤꯗꯗꯤ ꯇꯧꯕꯤꯒꯅꯨ ꯍꯥꯏꯕꯁꯤ ꯑꯃꯇꯪꯗꯤ ꯃꯌꯥꯝꯗ ꯑꯩ NSCN-IMꯒꯤ ꯆꯦꯌꯔꯃꯦꯟ ꯏꯁꯥꯛ CC ꯁꯨꯅ ꯂꯩꯈꯤꯗꯕꯗ ꯀꯣꯑꯣꯔꯗꯤꯅꯦꯁꯟ ꯀꯃꯤꯇꯤ, ꯀꯣꯔꯀꯣꯝꯅ ꯑꯋꯥꯕ ꯐꯣꯡꯗꯣꯔꯛꯂꯤ꯫ ꯃꯍꯥꯛꯅ ꯋꯦꯁ ꯔꯤꯖꯟꯒꯤ ꯌꯥꯑꯣꯟꯂꯣꯏ ꯑꯃ ꯑꯣꯏꯅ ꯁꯥꯡꯅ ꯊꯕꯛ ꯇꯧꯔꯛꯄꯗ ꯃꯤꯌꯥꯝꯒꯤꯗꯃꯛ ꯃꯁꯥ ꯀꯠꯊꯣꯛꯈꯤ ꯍꯥꯏ ꯑꯃꯗꯤ ꯐ꯭ꯔꯤꯗꯝ ꯐꯥꯏꯇꯔ ꯀꯌꯥ ꯑꯃꯒꯤ ꯇꯝꯖꯅꯐꯝ ꯑꯣꯏꯈꯤ ꯍꯥꯏꯅ ꯀꯣꯔꯀꯣꯝꯒꯤ ꯃꯦꯗꯤꯌꯥ ꯀꯣꯑꯣꯔꯗꯤꯅꯦꯇꯔ KSH ꯌꯣꯍꯦꯕꯅ ꯊꯥꯗꯣꯔꯛꯄ ꯆꯦꯔꯣꯜ ꯑꯃꯗ ꯈꯪꯍꯜꯂꯛꯂꯤ꯫ ꯂꯣꯏꯅꯅ ꯏꯁꯥꯛ ꯁꯤꯁꯤ ꯁꯨꯅ ꯂꯩꯈꯤꯗꯕꯗ Campaign for Peace and Democracy Manipur, CPDM ꯑꯃꯗꯤ ꯃꯅꯤꯄꯨꯔ ꯗꯦꯃꯣꯀ꯭ꯔꯦꯇꯤꯛ ꯄꯤꯄꯜꯁ ꯐ꯭ꯔꯟꯠꯅꯁꯨ ꯑꯋꯥꯕ ꯐꯣꯡꯗꯣꯔꯛꯄꯒ ꯂꯣꯏꯅꯅ ꯂꯩꯈꯤꯗ꯭ꯔꯕꯒꯤ ꯃꯐꯝꯗ ꯏꯀꯥꯏ ꯈꯨꯝꯅꯕ ꯎꯠꯂꯛꯂꯤ꯫ ꯅꯦꯁꯅꯦꯜ ꯐꯨꯗ ꯁꯦꯀ꯭ꯌꯨꯔꯤꯇꯤ ꯑꯦꯛꯀꯤ ꯃꯈꯥꯗ ꯐꯪꯒꯗꯕ ꯆꯦꯡ ꯀꯦꯖꯤ ꯁꯨꯅ ꯄꯤꯗꯕꯗꯒꯤ ꯆꯦꯡ ꯌꯦꯟꯕ ꯊꯤꯡꯖꯤꯟꯈ꯭ꯔꯦ꯫ ꯏꯝꯐꯥꯜ ꯏꯁ ꯗꯤꯁꯇ꯭ꯔꯤꯛꯀꯤ ꯋꯥꯡꯈꯩ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯂꯩꯕ ꯋꯥꯔꯗ ꯅꯝꯕꯔ 20ꯒꯤ ꯃꯤꯌꯥꯝꯅ ꯉꯁꯤ ꯋꯥꯔꯗ ꯑꯁꯤꯒꯤ ꯆꯦꯡ ꯌꯦꯜꯂꯤꯕ ꯑꯦꯖꯦꯟꯠ ꯑꯊꯣꯛꯄꯝ ꯀꯣꯛꯉꯥꯡꯒꯤ ꯌꯨꯝꯗ ꯂꯥꯛꯇꯨꯅ ꯆꯦꯡ ꯀꯦꯖꯤ ꯁꯨꯅ ꯌꯦꯟꯗ꯭ꯔꯤꯕ ꯀꯔꯤꯒꯤꯅꯣ ꯍꯥꯏꯕ ꯋꯥꯍꯪꯁꯤꯡ ꯍꯪꯈꯤ꯫ ꯂꯣꯏꯅꯅ ꯑꯦꯖꯦꯟꯠ ꯑꯣꯏꯔꯤꯕ ꯀꯣꯛꯉꯥꯡꯅ ꯒꯚꯔꯟꯃꯦꯟꯠꯅ ꯀꯦꯖꯤ ꯁꯨꯅ ꯄꯤꯔꯛꯇꯕꯗꯒꯤ ꯃꯤꯌꯥꯝꯅ ꯐꯪꯒꯗꯕ ꯆꯦꯡ ꯑꯗꯨ ꯌꯧꯅ ꯌꯦꯟꯗꯕꯅꯤ ꯐꯣꯡꯗꯣꯛꯈꯤ꯫ ꯈꯣꯏꯁꯥꯎꯅꯔꯕ ꯋꯥꯔꯗ ꯅꯝꯕꯔ 20 ꯑꯌꯥꯡꯄꯜꯂꯤ ꯅꯤꯡꯊꯦꯝ ꯄꯨꯈ꯭ꯔꯤ ꯃꯄꯥꯜꯒꯤ ꯂꯩꯀꯥꯏ ꯃꯤꯌꯥꯝꯅ ꯆꯦꯡ ꯀꯦꯖꯤ ꯁꯨꯅ ꯌꯦꯟꯗ꯭ꯔꯤꯕ ꯐꯥꯎꯕ ꯆꯦꯡ ꯌꯦꯟꯕ ꯌꯥꯔꯔꯣꯏ ꯍꯥꯏꯕ ꯋꯥꯐꯝꯁꯤꯡ ꯊꯝꯅꯈꯤ꯫ ꯂꯣꯏꯅꯅ ꯀꯔꯤꯒꯤꯗꯃꯛ ꯆꯦꯡ ꯀꯦꯖꯤ ꯁꯨꯅ ꯐꯪꯗ꯭ꯔꯤꯕꯅꯣ ꯍꯥꯏꯕꯗꯨ ꯃꯔꯤ ꯂꯩꯅꯕꯁꯤꯡꯅ ꯁꯦꯡꯗꯣꯛꯄꯤꯔꯛꯎ ꯍꯥꯏꯅꯁꯨ ꯃꯔꯤ ꯂꯩꯅꯕ ꯑꯣꯊꯣꯔꯤꯇꯤꯁꯤꯡꯒꯤ ꯄꯨꯛꯅꯤꯡ ꯆꯤꯡꯁꯤꯜꯂꯛꯂꯤ꯫ ꯆꯦꯡ ꯀꯦꯖꯤ 5 5 ꯆꯥꯛꯊꯨꯡ ꯐꯪꯒꯗꯕꯁꯦ ꯆꯦꯡ ꯀꯦꯖꯤ 3 3 ꯊꯨꯡꯕꯤꯔꯕꯅꯤꯅ ꯃꯌꯥꯝꯁꯤꯅ 5 ꯐꯥꯗ꯭ꯔꯤ ꯐꯥꯎꯗ ꯆꯦꯡꯁꯦ ꯂꯧꯖꯔꯔꯣꯏꯅ ꯑꯩꯈꯣꯏ ꯑꯦꯖꯦꯟꯗ ꯑꯩꯈꯣꯏ ꯀꯝꯄ꯭ꯂꯦꯟ ꯇꯧꯕ ꯂꯥꯛꯆꯕꯅꯤ꯫ ꯑꯦꯖꯦꯟꯁꯤꯅ ꯍꯥꯏꯕꯁꯤ ꯃꯌꯦꯛ ꯁꯦꯡꯅ ꯇꯝꯕꯤꯗꯦ꯫ ꯃꯣꯏ ꯑꯦꯖꯦꯟ ꯃꯁꯦꯟ ꯃꯣꯏ ꯃꯤꯇꯤꯡ ꯇꯧꯔꯤ ꯍꯥꯏꯅ ꯄꯥꯏꯗ ꯍꯥꯏ ꯂꯩꯔꯦ꯫ ꯑꯁꯦꯡꯕꯁꯦ ꯀꯅꯥꯗ ꯍꯥꯏꯔꯨꯔꯒ, ꯀꯅꯥꯗ ꯍꯥꯏꯖꯔꯨꯔꯒ ꯆꯥꯛꯊꯨꯡꯁꯦ ꯐꯪꯒꯗꯕꯅꯣ ꯍꯥꯏꯕꯁꯦ ꯑꯩꯈꯣꯏ ꯍꯪꯖꯕ ꯂꯥꯛꯆꯕꯅꯦ꯫ ꯑꯦꯖꯦꯟꯗ ꯏꯀꯥꯏ ꯄꯤꯕ ꯂꯥꯛꯆꯕ ꯅꯠꯇꯦꯕ ꯑꯩꯈꯣꯏ ꯂꯥꯛꯆꯩꯁꯦ꯫ ꯆꯦꯡ ꯑꯔꯩꯕ ꯈꯔꯁꯦ ꯉꯁꯤꯗꯒꯤꯗꯤ ꯌꯦꯟꯕꯤꯔꯅꯨ꯫ ꯆꯦꯡ ꯀꯦꯖꯤ 5 ꯐꯥꯎꯗ꯭ꯔꯤꯕ ꯑꯩꯈꯣꯏ ꯆꯦꯡꯁꯤ ꯂꯧꯖꯔꯔꯣꯏ, ꯃꯥꯡꯒꯦ ꯃꯥꯡꯖꯔꯛꯀꯁꯅꯨ꯫ ꯏꯝꯐꯥꯜ ꯏꯁ ꯗꯤꯁꯤꯗ ꯆꯠꯂꯒ ꯍꯪꯃꯤꯟꯅꯔꯨꯁꯤ ꯍꯥꯏꯕꯁꯦ ꯑꯦꯖꯦꯟꯅ ꯃꯣꯏ ꯃꯁꯦꯟ ꯃꯤꯇꯤꯡ ꯇꯧꯔꯤꯅ ꯁꯨꯝ ꯂꯩꯔꯦꯕ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯔꯤꯕ ꯑꯃꯗꯤ CAF and PD minister Kh ꯕꯤꯔꯦꯟꯒꯤ ꯀꯦꯟꯗ꯭ꯔꯗꯁꯨ ꯑꯣꯏꯔꯤꯕ ꯂꯝꯂꯥꯏ ꯀꯦꯟꯗ꯭ꯔꯒꯤ ꯃꯅꯨꯡ ꯆꯟꯕ ꯁꯩꯖꯥꯡꯗ ꯅꯦꯁꯅꯦꯜ ꯐꯨꯗ ꯁꯦꯀ꯭ꯌꯨꯔꯤꯇꯤ ꯑꯦꯛꯀꯤ ꯃꯈꯥꯗ ꯄꯤꯕ ꯆꯦꯡ ꯁꯨꯅ ꯄꯤꯕꯤꯗ꯭ꯔꯦ ꯍꯥꯏꯅ ꯂꯝꯗꯝ ꯑꯗꯣꯝꯒꯤ ꯄ꯭ꯔꯖꯥꯁꯤꯡꯅ ꯋꯥꯀꯠ ꯃꯤꯐꯝ ꯆꯠꯊꯈ꯭ꯔꯦ꯫ ꯀ꯭ꯂꯕ ꯑꯃꯁꯨꯡ ꯀꯥꯔꯗ ꯍꯣꯜꯗꯔꯁꯤꯡꯅ ꯄꯨꯟꯅ JAC against the misutilization of rice sanction under NFSA by Fair Price Shop ꯁꯩꯖꯥꯡ ꯁꯦꯝꯈꯤꯕꯒ ꯂꯣꯏꯅꯅ ꯂꯥꯛꯂꯤꯕ ꯖꯨꯂꯥꯏ 1 ꯐꯥꯎꯕꯗ ꯄ꯭ꯔꯖꯥꯁꯤꯡꯅ ꯄꯤꯐꯝ ꯊꯣꯛꯄ ꯆꯦꯡ ꯁꯨꯅ ꯐꯪꯍꯟꯗ꯭ꯔꯒꯗꯤ ꯑꯀꯟꯕ ꯈꯣꯡꯖꯪꯁꯤꯡ ꯆꯪꯁꯤꯜꯂꯒꯅꯤ ꯍꯥꯏꯔꯤ꯫ JAC ꯑꯁꯤꯒꯤ ꯖꯦꯅꯔꯦꯜ ꯁꯦꯀ꯭ꯔꯦꯇꯔꯤ ꯃꯨꯇꯨꯝ ꯊꯣꯏꯕꯤꯁꯅꯥꯅ ꯐꯣꯡꯗꯣꯔꯛꯄꯗ, ꯐꯦꯌꯔ ꯄ꯭ꯔꯥꯏꯁ ꯁꯣꯞ ꯑꯦꯖꯦꯟꯠꯁꯤꯡꯅ ꯂꯥꯏꯔꯕ ꯑꯃꯗꯤ ꯇꯣꯜꯂ ꯇꯥꯔꯕ ꯄ꯭ꯔꯖꯥꯁꯤꯡꯒꯤ ꯆꯦꯡ ꯃꯠꯄ ꯍꯥꯏꯕꯁꯤ ꯌꯥꯅꯤꯡꯗꯕ ꯐꯣꯡꯗꯣꯛꯇꯨꯅ ꯍꯥꯏꯔꯤꯕ ꯄ꯭ꯔꯣꯇꯦꯁ ꯑꯁꯤ ꯆꯠꯊꯕꯅꯤ ꯐꯣꯡꯗꯣꯛꯈꯤ꯫ ꯍꯤꯔꯝ ꯑꯁꯤꯗ ꯂꯣꯀꯦꯜ MLA Ksh ꯕꯤꯔꯦꯟꯅ ꯋꯥꯐꯝ ꯑꯃꯠꯇ ꯍꯥꯏꯕꯤꯗꯕ ꯑꯁꯤꯗ ꯅꯨꯡꯉꯥꯏꯇꯕ ꯑꯃꯗꯤ ꯄꯦꯟꯗꯕ ꯐꯥꯎꯏ ꯍꯥꯏꯅ ꯊꯣꯏꯕꯤꯁꯅꯥꯅ ꯃꯈꯥ ꯇꯥꯈꯤ꯫ ꯑꯦꯖꯦꯟꯠ ꯑꯃꯗꯤ ꯃꯔꯤ ꯂꯩꯅꯕ ꯑꯣꯐꯤꯁꯤꯌꯦꯜꯁꯤꯡꯅ ꯑꯩꯈꯣꯏꯗꯒꯤ ꯆꯦꯡ ꯀꯛꯄꯤꯔꯒ ꯂꯩꯇꯕ ꯂꯥꯏꯔꯕ ꯑꯩꯈꯣꯏꯗꯅ ꯆꯦꯡ ꯍꯟꯊꯅ ꯄꯤꯕ꯫ ꯃꯣꯏꯅ ꯆꯦꯡ ꯀꯦꯖꯤ 16 ꯄꯤꯒꯅꯤ, 16ꯁꯤꯒꯤ ꯃꯅꯨꯡꯗ ꯑꯦꯖꯦꯟꯒꯤ ꯑꯍꯨꯝ ꯀꯛꯀꯅꯤ, ꯑꯗꯨꯒ ꯑꯩꯈꯣꯏꯒꯤ ꯕꯦꯅꯤꯐꯤꯁꯔꯤ ꯍꯥꯎꯁꯍꯣꯜꯁꯤꯡꯗꯅ ꯆꯦꯡ ꯀꯦꯖꯤ 13, 13 ꯐꯪꯉꯨ ꯍꯥꯏꯕꯁꯦ ꯑꯩꯈꯣꯏ ꯌꯥꯅꯤꯡꯗꯕꯗꯒꯤ ꯑꯩꯈꯣꯏꯒꯤ ꯀꯥꯔꯠꯁꯤꯗ ꯌꯥꯎꯕꯤꯔꯝꯃꯤꯕ, ꯀꯥꯔꯠꯁꯤꯗ ꯏꯕꯤꯔꯝꯃꯤꯕ ꯑꯩꯈꯣꯏꯒꯤ ꯆꯦꯡ ꯀꯦꯖꯤ ꯍꯥꯎꯁꯍꯣꯜ ꯃꯦꯝꯕꯔ ꯑꯃꯃꯝꯗ ꯆꯦꯡ ꯀꯦꯖꯤ 5 5 ꯍꯥꯏꯕꯁꯦ ꯁꯨꯅ ꯄꯤꯕꯤꯌꯨ ꯍꯥꯏꯗꯅ ꯃꯁꯤ ꯄꯤꯗ꯭ꯔꯤꯕ ꯐꯥꯎꯕ ꯑꯩꯈꯣꯏ ꯑꯀꯟꯕ ꯈꯣꯡꯖꯪ ꯆꯪꯁꯤꯟꯒꯅꯤ ꯂꯦꯞꯄ ꯂꯩꯇꯅ ꯍꯥꯏꯗꯅ ꯉꯁꯤꯒꯤ ꯄ꯭ꯔꯣꯇꯦꯁ ꯑꯁꯦ ꯑꯩꯈꯣꯏ ꯇꯧꯖꯕꯅꯤ꯫ ꯑꯃꯔꯣꯝꯗ, ꯅꯦꯁꯅꯦꯜ ꯐꯨꯗ ꯁꯦꯀ꯭ꯌꯨꯔꯤꯇꯤ ꯑꯦꯛꯠ ꯆꯠꯅꯕ ꯍꯧꯈꯤꯕ ꯊꯥ 2 ꯐꯥꯔꯕ ꯐꯥꯎꯕ ꯎꯔꯤꯄꯣꯛ ꯄ꯭ꯔꯖꯥꯁꯤꯡꯒꯤ ꯑꯣꯏꯅꯁꯨ AAY ꯑꯃꯗꯤ ꯄ꯭ꯔꯥꯏꯌꯣꯔꯤꯇꯤ ꯍꯥꯎꯁꯍꯣꯜꯒꯤ ꯐꯪꯐꯝ ꯊꯣꯛꯄ ꯔꯦꯁꯟ ꯀꯥꯔꯗꯁꯤꯡ ꯑꯃꯗꯤ ꯆꯦꯡ ꯆꯥꯛꯁꯤꯡ ꯉꯁꯤ ꯐꯥꯎꯕ ꯐꯪꯍꯟꯗꯅ ꯂꯩꯔꯤ ꯍꯥꯏꯅ CPI ꯎꯔꯤꯄꯣꯛ ꯂꯣꯀꯦꯜ ꯀꯥꯎꯟꯁꯤꯜꯅ ꯆꯦꯔꯣꯜ ꯑꯃꯗ ꯃꯔꯥꯜ ꯁꯤꯔꯛꯂꯤ꯫ ꯄ꯭ꯔꯖꯥꯅ ꯐꯪꯐꯝ ꯊꯣꯛꯄ ꯆꯦꯡ ꯑꯗꯨ ꯄꯤꯗꯕ ꯃꯇꯝꯗ ꯁ꯭ꯇꯦꯠ ꯒꯚꯔꯟꯃꯦꯟꯠꯅ ꯐꯨꯗ ꯁꯦꯀ꯭ꯌꯨꯔꯤꯇꯤ ꯑꯦꯂꯥꯎꯋꯦꯟꯁ ꯄꯤꯒꯗꯕꯅꯤ ꯍꯥꯏꯅ ꯑꯦꯛꯠ ꯑꯁꯤꯒꯤ ꯆꯦꯞꯇꯔ 9ꯒꯤ ꯀ꯭ꯂꯣꯖ 24, ꯁꯕ ꯀ꯭ꯂꯣꯖ 4ꯗ ꯄꯜꯂꯤꯕ ꯋꯥꯐꯝ ꯑꯁꯤꯕꯨ ꯊꯕꯛ ꯑꯣꯏꯅ ꯄꯥꯡꯊꯣꯛꯄꯤꯅꯕ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯅꯦꯁꯅꯦꯜ ꯐꯨꯗ ꯁꯦꯀ꯭ꯌꯨꯔꯤꯇꯤ ꯑꯦꯛꯠꯀꯤ ꯃꯈꯥꯗ ꯑꯍꯣꯡꯕ ꯃꯃꯜꯗ ꯆꯦꯡ ꯐꯪꯍꯟꯅꯕꯒꯤ ꯄꯥꯟꯗꯝꯗ ꯉꯁꯤ ꯃꯌꯥꯡ ꯏꯝꯐꯥꯜ ꯀꯟꯁꯇꯤꯇ꯭ꯌꯨꯑꯦꯟꯁꯤꯒꯤ ꯂꯥꯏꯔꯕ ꯄꯟꯈꯩꯒꯤ ꯃꯅꯨꯡꯗ ꯂꯩꯕ ꯃꯤꯌꯥꯝꯗ ꯀꯟꯁꯇꯤꯇ꯭ꯌꯨꯑꯦꯟꯁꯤ ꯑꯁꯤꯒꯤ MLAꯁꯨ ꯑꯣꯏꯔꯤꯕ ꯑꯦꯖꯨꯀꯦꯁꯟ ꯃꯤꯅꯤꯁꯇꯔ ꯗꯥꯛꯇꯔ KH ꯔꯇꯟꯀꯨꯃꯥꯔꯅ ꯔꯦꯁꯟ ꯀꯥꯔꯗ ꯌꯦꯟꯊꯣꯛꯈ꯭ꯔꯦ꯫ ꯃꯌꯥꯡ ꯏꯝꯐꯥꯜ ꯀꯣꯟꯆꯥꯛꯇ ꯂꯩꯕ ꯈꯨꯃꯟ ꯃꯅꯤ ꯁ꯭ꯇꯦꯗꯤꯌꯝꯗ ꯄꯥꯡꯊꯣꯛꯈꯤꯕ ꯔꯦꯁꯟ ꯀꯥꯔꯗ ꯌꯦꯟꯊꯣꯛꯄꯒꯤ ꯊꯧꯔꯝ ꯑꯗꯨꯒ ꯃꯔꯤ ꯂꯩꯅꯅ ꯃꯤꯅꯤꯁꯇꯔ ꯔꯇꯟꯀꯨꯃꯥꯔꯅ ꯉꯁꯤ ꯌꯦꯟꯊꯣꯛꯈꯤꯕ ꯔꯦꯁꯟ ꯀꯥꯔꯗꯁꯤꯡ ꯑꯁꯤ ꯃꯃꯥꯡꯗ ꯌꯦꯟꯊꯣꯛꯄ ꯋꯥꯠꯍꯧꯕꯁꯤꯡ ꯑꯗꯨ ꯈꯟꯗꯣꯛꯇꯨꯅ ꯌꯦꯟꯊꯣꯛꯄꯅꯤ꯫ ꯃꯤꯌꯥꯝꯅ ꯏꯁꯥꯒꯤ ꯐꯪꯐꯝ ꯊꯣꯛꯄ ꯀꯥꯔꯗ ꯐꯪꯗ꯭ꯔꯕꯗꯤ ꯃꯔꯤ ꯂꯩꯅꯕ ꯑꯣꯊꯣꯔꯤꯇꯤꯗ ꯄꯥꯎ ꯐꯥꯎꯅꯕꯤꯗꯨꯅ ꯃꯇꯝ ꯆꯥꯅ ꯂꯧꯕꯤꯌꯨ ꯍꯥꯏꯅ ꯃꯍꯥꯛꯅ ꯀꯟꯁꯇꯤꯇ꯭ꯌꯨꯑꯦꯟꯁꯤ ꯑꯁꯤꯒꯤ ꯃꯤꯌꯥꯝꯗ ꯑꯄꯤꯜ ꯇꯧꯈꯤ꯫ ꯔꯦꯁꯟ ꯀꯥꯔꯗ ꯌꯦꯟꯊꯣꯛꯄꯒꯤ ꯊꯧꯔꯝ ꯑꯗꯨꯗ ꯐꯨꯗ ꯑꯦꯟ ꯁꯤꯚꯤꯜ ꯁꯄ꯭ꯂꯥꯏꯁꯀꯤ ꯑꯣꯐꯤꯁꯤꯌꯦꯜꯁꯤꯡꯁꯨ ꯁꯔꯨꯛ ꯌꯥꯈꯤ꯫ ꯑꯩꯈꯣꯏ ꯁꯦꯟꯇ꯭ꯔꯦꯜ ꯒꯚꯔꯟꯃꯦꯟꯠꯅ ꯄꯨꯊꯣꯛꯑꯒꯁꯨ ꯄꯨꯊꯣꯛꯇ꯭ꯔꯒꯁꯨ ꯑꯦꯛꯠ ꯑꯃ ꯑꯣꯏꯅ ꯑꯩꯈꯣꯏ ꯆꯂꯥꯏꯔꯕ, ꯑꯗꯨꯅ ꯑꯩꯈꯣꯏ ꯃꯁꯤ ꯃꯤꯌꯥꯝ ꯄ꯭ꯔꯖꯥꯗ ꯇꯉꯥꯏ ꯐꯗꯅ ꯌꯧꯐꯝ ꯊꯣꯛꯏ꯫ ꯃꯁꯤ ꯍꯌꯦꯡ ꯚꯥꯔꯠ ꯁꯔꯀꯥꯔꯅ ꯔꯤꯑꯦꯝꯕꯔꯁ ꯇꯧꯕꯤꯔꯁꯨ ꯐꯔꯦ, ꯇꯧꯕꯤꯗ꯭ꯔꯁꯨ ꯐꯔꯦ, ꯑꯗꯨꯕꯨ ꯃꯁꯤ ꯑꯩꯈꯣꯏ ꯃꯅꯤꯄꯨꯔ ꯁꯔꯀꯥꯔꯅ ꯄꯨꯊꯣꯛꯆꯔꯒ ꯃꯤꯌꯥꯝ ꯄ꯭ꯔꯖꯥꯗ ꯑꯩꯈꯣꯏꯅ ꯑꯍꯣꯡꯕ ꯃꯃꯜꯗ ꯄꯤꯕꯁꯦ, ꯃꯁꯤ ꯑꯩꯈꯣꯏ ꯄꯤꯔꯁꯤ ꯍꯥꯏꯗꯅ ꯃꯁꯤ ꯑꯩꯈꯣꯏ ꯂꯩꯔꯤꯕ ꯑꯩꯈꯣꯏ ꯁ꯭ꯔꯤ ꯑꯣꯀ꯭ꯔꯝ ꯏꯕꯣꯕꯤ ꯁꯤꯡꯍꯅ ꯂꯨꯆꯤꯡꯕ ꯒꯚꯔꯟꯃꯦꯟꯠ ꯑꯁꯤꯒꯤ ꯃꯈꯥꯗ ꯍꯥꯏꯔꯤꯕ ꯅꯦꯁꯅꯦꯜ ꯐꯨꯗ ꯁꯦꯀ꯭ꯌꯨꯔꯤꯇꯤ ꯑꯦꯛꯠ ꯑꯁꯦ ꯑꯩꯈꯣꯏ ꯑꯦꯄ꯭ꯔꯤꯜꯒꯤ ꯊꯥꯗ ꯑꯩꯈꯣꯏ ꯂꯣꯟꯆ ꯇꯧꯈꯤꯕꯅꯤ꯫ ꯋꯥꯡꯒꯣꯏ ꯑꯦꯁꯦꯝꯕ꯭ꯂꯤ ꯀꯟꯁꯇꯤꯇ꯭ꯌꯨꯑꯦꯟꯁꯤꯗꯁꯨ ꯅꯦꯁꯅꯦꯜ ꯐꯨꯗ ꯁꯦꯀ꯭ꯌꯨꯔꯤꯇꯤ ꯑꯦꯛꯠ ꯏꯪ 2013ꯒꯤ ꯕꯦꯅꯤꯐꯤꯁꯔꯤꯁꯤꯡꯗ ꯔꯦꯁꯟ ꯀꯥꯔꯗ ꯌꯦꯟꯊꯣꯛꯄꯒꯤ ꯊꯧꯔꯝ ꯑꯃ ꯌꯨꯝꯅꯥꯝ ꯍꯨꯏꯗ꯭ꯔꯣꯝ ꯊꯤꯌꯥꯝ ꯂꯩꯁꯥꯡꯈꯣꯡ ꯃꯌꯥꯏ ꯂꯩꯀꯥꯏꯗ ꯄꯥꯡꯊꯣꯛꯈ꯭ꯔꯦ꯫ ꯊꯧꯔꯝ ꯑꯁꯤꯗ ꯋꯥꯡꯒꯣꯏ ꯑꯦꯁꯦꯝꯕ꯭ꯂꯤ ꯀꯣꯟꯁꯇꯤꯇ꯭ꯋꯦꯟꯁꯤꯒꯤ MLAꯁꯨ ꯑꯣꯏꯔꯤꯕ ꯑꯦꯁꯦꯝꯕ꯭ꯂꯤ ꯀꯣꯟꯁꯇꯤꯇ꯭ꯋꯦꯟꯁꯤ ꯑꯁꯤꯒꯤ NFSA selection ꯀꯃꯤꯇꯤꯒꯤ ꯆꯦꯌꯔꯃꯦꯟ ꯑꯣ ꯂꯨꯈꯣꯏꯅ ꯆꯤꯐ ꯒꯦꯁ ꯑꯣꯏꯈꯤꯕꯒ ꯂꯣꯏꯅꯅ District Supply Officer Imphal West CAF and PD RK Binoy ꯑꯃꯗꯤ ꯑꯦꯁꯦꯝꯕ꯭ꯂꯤ ꯀꯣꯟꯁꯇꯤꯇ꯭ꯋꯦꯟꯁꯤ ꯑꯁꯤꯒꯤ ꯃꯅꯨꯡꯗ ꯂꯩꯕ ꯃ꯭ꯌꯨꯅꯤꯁꯤꯄꯥꯜ ꯀꯥꯎꯟꯁꯤꯜ, ꯅꯒꯔ ꯄꯟꯆꯥꯌꯠ ꯑꯃꯗꯤ ꯒ꯭ꯔꯥꯝ ꯄꯟꯆꯥꯌꯠꯀꯤ ꯃꯤꯍꯨꯠꯁꯤꯡꯁꯨ ꯁꯔꯨꯛ ꯌꯥꯈꯤ꯫ ꯆꯤꯐ ꯒꯦꯁ ꯑꯣꯏꯈꯤꯕ MLA ꯑꯣ ꯂꯨꯈꯣꯏꯅ ꯐꯣꯡꯗꯣꯛꯈꯤꯕꯗ, ꯀꯥꯔꯗ ꯁꯥꯈꯤꯕ ꯃꯇꯝꯗ ꯏꯪ 2011ꯒꯤ ꯁꯦꯟꯁꯁꯇ ꯚꯤꯂꯦꯖ ꯅꯝꯕꯔꯗ ꯆꯠꯈꯤꯕꯅ ꯀꯥꯔꯗ ꯑꯁꯤ ꯌꯥꯟꯁꯤꯟꯅꯕ ꯌꯥꯎꯔꯛꯄꯗꯒꯤ ꯑꯦꯁꯦꯝꯕ꯭ꯂꯤ ꯀꯣꯟꯁꯇꯤꯇ꯭ꯋꯦꯟꯁꯤ ꯑꯁꯤꯒꯤ ꯈꯔ ꯊꯤꯟꯊꯕꯅꯤ ꯐꯣꯡꯗꯣꯛꯈꯤ꯫ ꯃꯍꯥꯛꯅ ꯀꯥꯔꯗ ꯁꯥꯕ ꯃꯇꯝꯗ ꯀꯨꯁꯤ ꯔꯥꯁꯤ ꯇꯧꯈꯤꯗꯦ, ꯂꯩꯔꯤꯕ ꯃꯐꯝ ꯃꯐꯝꯒꯤ ꯂꯣꯀꯦꯜ ꯕꯣꯗꯤꯁꯤꯡꯒ ꯇꯥꯟꯅꯔꯒ ꯁꯥꯈꯤꯕꯅꯤ꯫ ꯃꯁꯤꯗ ꯀꯥꯔꯗ ꯐꯪꯗꯕ ꯑꯁꯣꯏꯕ ꯌꯥꯎꯔꯝꯂꯒꯁꯨ ꯏꯔꯥꯡ ꯁꯥꯒꯠꯇꯨꯅ ꯔꯥꯖꯅꯤꯇꯤꯒꯤ ꯑꯣꯏꯕ ꯈꯨꯗꯣꯡꯆꯥꯕ ꯂꯧꯅꯅꯕ ꯍꯣꯠꯅꯕꯒꯤ ꯃꯍꯨꯠꯇ ꯃꯉꯣꯟꯗ ꯚꯣꯠ ꯄꯤꯕ ꯄꯤꯗꯕ ꯊꯤꯗꯅ ꯃꯥꯒꯤ ꯊꯣꯡ ꯆꯥꯎꯅ ꯍꯥꯡꯂꯤ꯫ ꯑꯦꯁꯦꯝꯕ꯭ꯂꯤ ꯀꯣꯟꯁꯇꯤꯇ꯭ꯋꯦꯟꯁꯤ ꯑꯁꯤꯒꯤ ꯂꯨꯆꯤꯡꯕ ꯑꯃ ꯑꯣꯏꯔꯨꯕꯅꯤꯅ ꯃꯍꯥꯛꯀ ꯑꯐ ꯐꯠꯇ ꯇꯥꯟꯅꯗꯨꯅ ꯅꯤꯌꯣꯝ ꯆꯨꯝꯅ ꯑꯁꯣꯏꯕꯁꯤꯡ ꯑꯗꯨ ꯁꯦꯝꯗꯣꯛꯅꯅꯕ ꯍꯣꯠꯅꯃꯤꯟꯅꯁꯤ ꯐꯣꯡꯗꯣꯛꯈꯤ꯫ ꯐꯨꯗ ꯁꯦꯀ꯭ꯌꯨꯔꯤꯇꯤ ꯑꯦꯛ ꯃꯤ ꯑꯇꯣꯞ ꯑꯇꯣꯞꯄ ꯂꯝꯒꯤ ꯆꯠꯅꯈ꯭ꯔꯒ ꯋꯥꯡꯒꯣꯏ ꯀꯦꯟꯗ꯭ꯔꯒꯤ ꯍꯧꯖꯤꯛ ꯐꯥꯎꯕ ꯄꯥꯡꯊꯣꯛꯄ ꯉꯝꯗ꯭ꯔꯤ, ꯌꯦꯟꯕ ꯉꯝꯗ꯭ꯔꯤ, ꯄꯤꯕ ꯉꯝꯗ꯭ꯔꯤ ꯍꯥꯏꯗꯅ ꯌꯥꯝꯅ ꯆꯨꯝꯕ ꯋꯥꯐꯝꯅꯦ꯫ ꯃꯗꯨ ꯑꯩꯈꯣꯏ ꯀꯩꯁꯨ ꯂꯥꯜꯂꯦ ꯍꯥꯏꯖꯗꯦ꯫ ꯃꯔꯝꯗꯤ ꯄ꯭ꯔꯖꯥꯁꯤꯡꯗꯨꯅ ꯃꯅꯨꯡꯗ ꯂꯩꯔꯤꯕ ꯔꯨꯜꯁ ꯃꯌꯥꯝꯁꯤꯡꯁꯤꯗꯤ ꯈꯪꯗꯗꯅ ꯍꯥꯏꯖꯔꯤꯅꯤ ꯍꯥꯏꯗꯅ ꯑꯩꯈꯣꯏ ꯀꯩꯁꯨ ꯁꯥꯎꯖꯗꯦ꯫ ꯌꯦꯟꯈ꯭ꯔꯤꯕ ꯈꯔꯁꯤꯅ ꯑꯣꯛꯑꯦ, ꯌꯦꯟꯈꯤꯕ ꯈꯔꯁꯤ ꯌꯦꯟꯈ꯭ꯔꯦ ꯍꯥꯏꯗꯅ ꯑꯗꯣꯝꯗ ꯈꯜꯂꯝꯃꯒꯗꯤ ꯑꯩꯈꯣꯏ ꯅꯍꯥꯟꯅ ꯌꯦꯟꯊꯣꯛꯇꯅ ꯆꯦꯡ ꯆꯥꯛ ꯃꯌꯥꯝꯒꯤ ꯑꯋꯥ ꯑꯅꯥ ꯃꯇꯝꯁꯤꯗ ꯄꯤꯔꯝꯕ ꯌꯥꯏ꯫ ꯂꯧꯕ ꯌꯥꯕ, ꯁꯥꯕ ꯌꯥꯕ ꯋꯥꯡꯒꯣꯏ ꯀꯦꯟꯗ꯭ꯔꯁꯤꯒꯤ ꯄ꯭ꯔꯖꯥꯁꯤꯡꯁꯤꯅ ꯐꯪꯖꯍꯧꯁꯅꯨ ꯍꯥꯏꯗꯅ, ꯑꯗꯒꯤ ꯈꯟꯇꯣꯛ ꯈꯟꯖꯤꯟꯒꯤ ꯌꯦꯠꯁꯟꯅꯕ ꯃꯌꯥꯝꯁꯤꯡꯁꯤꯒ ꯇꯧꯗꯅ ꯃꯇꯝ ꯈꯔ ꯊꯥ 2-3 ꯑꯩꯈꯣꯏ ꯂꯧꯕꯅꯤ ꯃꯇꯝ꯫ MLAꯅ ꯀꯔꯤꯃꯠꯇ ꯊꯧꯁꯥꯗꯗꯅ ꯂꯩꯕ ꯅꯠꯇꯦ꯫ ꯃꯇꯥꯡ ꯑꯁ꯭ꯋꯥꯏꯗ ꯕ꯭ꯔꯦꯛ ꯑꯃ ꯂꯧꯖꯒꯦ꯫ ꯃꯅꯤꯄꯨꯔ ꯑꯃꯗꯤ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡꯒ ꯂꯣꯏꯅꯅ ꯑꯩꯈꯣꯏ ꯕ꯭ꯔꯦꯛꯇꯒꯤ ꯌꯥꯝꯅ ꯊꯨꯅ ꯍꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ The first urban cross hatchback, Datsun Redigo, with 800cc. ꯁꯨꯞꯅꯇꯒꯤ 2,48,000 ꯄꯤꯕ ꯀꯥꯔ ꯑꯁꯤꯒꯤ ꯐꯤꯆꯔꯁꯤꯡꯗꯤ ground clearance 185 mm, boot space 222 litres, power steering, mileage 25.17 km per litre, immobilizer. Book ꯇꯧꯕꯤꯍꯧꯔꯣ꯫ ꯒꯥꯔꯤ ꯑꯁꯤ ꯉꯁꯤ ꯉꯁꯤꯃꯛ ꯁꯣꯔꯨꯝꯗ ꯂꯥꯛꯇꯨꯅ ꯂꯩꯔꯦ꯫ ꯇꯦꯁ ꯗ꯭ꯔꯥꯏꯚꯀꯤꯗꯃꯛ ꯂꯦꯡꯁꯤꯟꯕꯤꯔꯛꯎ Island Nissan, near Standard Robert High Secondary School, Kanchipur, Imphal. Datsun Redi-GO. ꯃꯤꯌꯥꯝꯒꯤꯗꯃꯛ ꯍꯥꯡꯗꯣꯛꯆꯔꯤ꯫ ꯃꯣꯔꯦ ꯒꯦꯠ ꯅꯝꯕꯔ 2ꯗ Commerce and Industries Department, Government of ꯃꯅꯤꯄꯨꯔꯅ ꯁꯥꯒꯠꯄ, ꯂꯣꯏꯅꯅ ꯍꯟꯗꯛꯇ ꯁꯪꯒꯥꯈ꯭ꯔꯕ ꯃꯜꯇꯤ ꯁ꯭ꯇꯣꯔꯤꯗ ꯃꯥꯔꯀꯦꯠ ꯀꯝꯄ꯭ꯂꯦꯛꯁ ꯃꯤꯌꯥꯝꯅ ꯂꯂꯣꯟ ꯏꯇꯤꯛ ꯇꯧꯅꯕꯒꯤꯗꯃꯛ ꯍꯥꯡꯗꯣꯛꯆꯔꯤ꯫ ꯀꯝꯄ꯭ꯂꯦꯛꯁ ꯑꯁꯤꯒꯤ ꯁ꯭ꯇꯣꯜꯁꯤꯡ ꯄꯥꯝꯕꯤꯕꯁꯤꯡꯅ ꯑꯀꯨꯞꯄ ꯃꯔꯣꯜꯒꯤꯗꯃꯛ ꯋꯦꯕꯁꯥꯏꯠ www.manetco.in ꯅꯠꯇ꯭ꯔꯒ www.dcimanipurgov.inꯗꯒꯤ ꯐꯪꯕꯤꯒꯅꯤ꯫ ꯑꯦꯄ꯭ꯂꯤꯀꯦꯁꯟ ꯐꯣꯔꯝ ꯊꯥꯖꯤꯟꯕꯒꯤ ꯃꯇꯝ ꯖꯨꯂꯥꯏ 11, 2016 ꯐꯥꯎꯕ ꯁꯥꯡꯗꯣꯛꯆꯔꯤ꯫ ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ, ꯂꯣꯏꯅꯅ ꯕꯨꯂꯦꯇꯤꯟ ꯑꯁꯤꯒꯤ ꯃꯈꯥ ꯇꯥꯕ ꯄꯥꯎꯁꯤꯡ ꯃꯌꯥꯝꯗ ꯄꯤꯖꯔꯤ꯫ ꯇꯔꯦꯠꯁꯨꯕ ꯄꯦ ꯀꯃꯤꯁꯟ ꯆꯠꯅꯍꯟꯅꯕ ꯌꯨꯅꯤꯌꯟ ꯀꯦꯕꯤꯅꯦꯠꯀꯤ ꯉꯁꯤ ꯐꯝꯈꯤꯕ ꯃꯤꯐꯝꯅ ꯑꯌꯥꯕ ꯄꯤꯈ꯭ꯔꯦ꯫ ꯄꯦꯟꯁꯅꯔ ꯂꯥꯈ 60ꯔꯣꯝ ꯌꯥꯎꯅ ꯒꯣꯚꯔꯟꯃꯦꯟꯠꯀꯤ ꯏꯝꯄ꯭ꯂꯣꯌꯤ ꯀ꯭ꯔꯣꯔ 1 ꯍꯦꯟꯕꯗ ꯇꯔꯦꯠꯁꯨꯕ ꯄꯦ ꯀꯃꯤꯁꯟꯒꯤ ꯀꯥꯟꯅꯕ ꯐꯪꯂꯒꯅꯤ꯫ ꯆꯠꯂꯤꯕ ꯆꯍꯤ ꯑꯁꯤꯒꯤ ꯖꯅꯋꯥꯔꯤ ꯊꯥꯗꯒꯤ ꯆꯠꯅꯕ ꯍꯧꯒꯗꯧꯔꯤꯕ ꯀꯃꯤꯁꯟ ꯑꯁꯤꯅ ꯒꯣꯚꯔꯟꯃꯦꯟꯠ ꯏꯝꯄ꯭ꯂꯣꯌꯤꯁꯤꯡꯅ ꯍꯥꯟꯅ ꯐꯪꯂꯝꯕ ꯕꯦꯁꯤꯛ ꯄꯦꯒꯤ ꯁꯦꯂꯔꯤ ꯑꯗꯨꯒꯤ ꯆꯥꯗ 23.5 ꯍꯦꯟꯒꯠꯅ ꯐꯪꯂꯒꯅꯤ꯫ ꯍꯥꯟꯅꯅ ꯈ꯭ꯋꯥꯏꯗꯒꯤ ꯅꯦꯝꯕ ꯊꯥꯛꯇ ꯂꯨꯄꯥ 7,000 ꯐꯪꯂꯝꯕ ꯑꯗꯨ ꯍꯧꯖꯤꯛꯇꯤ ꯂꯨꯄꯥ 18,000 ꯐꯪꯂꯒꯅꯤ꯫ ꯂꯣꯏꯅꯅ ꯍꯥꯟꯅꯅ ꯂꯨꯄꯥ 90,000 ꯐꯪꯂꯝꯕ ꯀꯦꯕꯤꯅꯦꯠ ꯁꯦꯀ꯭ꯔꯦꯇꯔꯤꯁꯨ ꯂꯨꯄꯥ ꯂꯥꯈ 2.5 ꯐꯥꯎꯕ ꯐꯪꯂꯒꯅꯤ꯫ ꯇꯣꯡꯖꯩ ꯃꯔꯤꯡꯒꯤ ꯂꯝꯕꯤ ꯁꯦꯝꯕꯒꯤ ꯇꯦꯟꯗꯔ ꯑꯦꯃꯥꯎꯟꯠ, ꯋꯤꯗ꯭ꯔꯣꯋꯦꯜ ꯑꯃꯗꯤ ꯕꯦꯂꯦꯟꯁ ꯑꯦꯃꯥꯎꯟꯠꯀꯤ ꯋꯥꯏꯠ ꯄꯦꯄꯔ ꯑꯃ ꯑꯊꯨꯕ ꯃꯇꯝꯗ ꯄꯨꯊꯣꯛꯇ꯭ꯔꯕꯗꯤ ꯀꯤꯁ꯭ꯇꯣꯟ ꯏꯟꯐ꯭ꯔꯥ ꯄ꯭ꯔꯥꯏꯚꯦꯠ ꯂꯤꯃꯤꯇꯦꯗꯀꯤ ꯃꯊꯛꯇ ꯑꯥꯏꯟꯒꯤ ꯑꯣꯏꯕ ꯑꯦꯛꯁꯟ ꯂꯧꯈꯠꯂꯒꯅꯤ ꯍꯥꯏꯅ BJPꯒꯤ ꯁ꯭ꯇꯦꯠ ꯑꯦꯛꯖꯤꯀ꯭ꯌꯨꯇꯤꯚ ꯃꯦꯝꯕꯔ ꯑꯗꯤꯝ ꯄꯥꯟꯃꯩꯅ ꯐꯣꯡꯗꯣꯛꯈ꯭ꯔꯦ꯫ ꯉꯁꯤ ꯅꯦꯇꯥꯏꯄꯥ ꯆꯨꯊꯦꯛꯇ ꯄꯥꯎꯃꯤꯁꯤꯡꯒ ꯎꯅꯕ ꯑꯃꯗ ꯑꯗꯤꯝ ꯄꯥꯟꯃꯩꯅ ꯐꯣꯡꯗꯣꯛꯈꯤꯕꯗ, ꯄꯨꯋꯥꯔꯤꯒ ꯁꯥꯒꯣꯟꯅꯗꯨꯅ ꯂꯥꯛꯂꯕ ꯑꯣꯜ ꯀꯁꯥꯔ ꯔꯣꯗ ꯍꯥꯏꯅ ꯈꯪꯅꯔꯤꯕ ꯂꯝꯕꯤ ꯑꯁꯤꯒꯤ ꯐꯤꯕꯝ ꯉꯔꯥꯡ ꯑꯗꯤꯝ ꯄꯥꯟꯃꯩ ꯃꯁꯥꯃꯛ ꯆꯠꯇꯨꯅ ꯌꯦꯡꯁꯤꯜꯂꯨꯔꯕ ꯃꯇꯨꯡꯗ, ꯂꯝꯕꯤ ꯑꯁꯤ ꯁꯦꯝꯕ ꯆꯥꯗ 90 ꯂꯣꯏꯁꯤꯜꯂꯦ ꯑꯃꯗꯤ ꯀꯤꯂꯣꯃꯤꯇꯔ 30ꯔꯣꯝ ꯀꯣꯏꯂꯥꯁ ꯊꯥꯔꯦ ꯍꯥꯏꯅ ꯀꯤꯁ꯭ꯇꯣꯟ ꯏꯟꯐ꯭ꯔꯥ ꯄ꯭ꯔꯥꯏꯚꯦꯠ ꯂꯤꯃꯤꯇꯦꯗꯀꯤ ꯑꯣꯐꯤꯁꯤꯌꯦꯜꯁꯤꯡꯅ ꯐꯣꯡꯗꯣꯛꯈꯤꯕ ꯋꯥꯐꯝ ꯑꯗꯨ 100ꯗ 100 ꯂꯥꯜꯂꯦ ꯍꯥꯏꯕ ꯈꯪꯕ ꯉꯝꯂꯛꯈꯤꯕꯅꯤ ꯐꯣꯡꯗꯣꯛꯈꯤ꯫ ꯑꯗꯨꯕꯨ ꯉꯁꯤ ꯐꯣꯡꯕ ꯄꯥꯎꯆꯦ ꯑꯃꯗ ꯂꯝꯕꯤ ꯑꯁꯤ ꯀꯤꯂꯣꯃꯤꯇꯔ 30 ꯀꯣꯏꯂꯥꯁ ꯊꯥꯕ ꯂꯣꯏꯔꯦ ꯍꯥꯏꯈꯤꯕ ꯅꯠꯇꯦ, ꯀꯤꯂꯣꯃꯤꯇꯔ 1ꯈꯛ ꯑꯣꯏꯒꯗꯕꯅꯤ ꯍꯥꯏꯅ ꯀꯤꯁ꯭ꯇꯣꯟ ꯏꯟꯐ꯭ꯔꯥ ꯄ꯭ꯔꯥꯏꯚꯦꯠ ꯂꯤꯃꯤꯇꯦꯗꯅ ꯁꯦꯡꯗꯣꯔꯛꯄ ꯑꯁꯤ ꯂꯥꯏꯕꯛ ꯊꯤꯕꯅꯤ ꯍꯥꯏꯅ ꯑꯗꯤꯝ ꯄꯥꯟꯕꯩꯅ ꯃꯈꯥ ꯇꯥꯈꯤ꯫ ꯃꯤꯌꯥꯝꯒꯤ ꯄꯩꯁꯥ ꯍꯨꯔꯥꯟꯕ ꯂꯣꯏꯔꯒ ꯂꯥꯜꯂꯦ ꯍꯥꯏꯅ ꯁꯦꯡꯗꯣꯔꯛꯄꯅ ꯀꯥꯟꯅꯕ ꯀꯔꯤꯁꯨ ꯂꯩꯔꯣꯏ꯫ BJPꯅ ꯃꯤꯌꯥꯝꯒ ꯈꯨꯠꯁꯝꯅꯗꯨꯅ ꯀꯤꯁ꯭ꯇꯣꯟ ꯏꯟꯐ꯭ꯔꯥ ꯄ꯭ꯔꯥꯏꯚꯦꯠ ꯂꯤꯃꯤꯇꯦꯗꯀꯤ ꯃꯊꯛꯇ ꯑꯦꯛꯁꯟ ꯂꯧꯈꯠꯀꯅꯤ ꯍꯥꯏꯅꯁꯨ ꯑꯗꯤꯝ ꯄꯥꯟꯕꯩꯅ ꯐꯣꯡꯗꯣꯛꯈꯤ꯫ ꯔꯤꯄꯣꯔꯠ ꯃꯌꯥꯝꯁꯤ ꯎꯕ ꯃꯇꯝꯗ ꯀꯤꯁ꯭ꯇꯣꯟ ꯏꯟꯐ꯭ꯔꯥ ꯄ꯭ꯔꯥꯏꯚꯦꯠ ꯂꯤꯃꯤꯇꯦꯗ ꯑꯁꯤꯅ 90% ꯂꯣꯏꯔꯦ, 31 ꯕ꯭ꯂꯦꯛ ꯇꯣꯞ ꯂꯣꯏꯈ꯭ꯔꯦ ꯍꯥꯏꯕꯗꯨ ꯑꯩꯈꯣꯏ ꯂꯥꯜꯂꯦ ꯍꯥꯏꯅ ꯐꯣꯡꯗꯣꯛꯄꯁꯦ, ꯂꯥꯜꯂꯦ ꯍꯥꯏꯕ ꯑꯁꯤꯅ ꯑꯩꯈꯣꯏꯒꯤ ꯑꯄꯦꯟꯕ ꯑꯣꯏꯗꯦ꯫ ꯄꯩꯁꯥ ꯍꯨꯔꯥꯟꯕ ꯂꯣꯏꯈ꯭ꯔꯒ ꯂꯥꯜꯂꯦ ꯍꯥꯏꯕ ꯌꯥꯕ ꯃꯇꯝꯗ ꯀꯣꯛꯄꯤꯅꯤꯡꯉꯥꯏꯒꯤ ꯂꯝꯕꯤ ꯁꯨꯛꯂꯩ ꯂꯩꯇꯦ꯫ ꯄ꯭ꯔꯖꯥꯒꯤ ꯃꯐꯝꯗ ꯃꯈꯣꯏꯅ ꯑꯦꯛꯖꯦꯛ ꯑꯦꯃꯥꯎꯟ ꯁꯦꯡꯗꯣꯛꯄ ꯇꯥꯏ꯫ ꯁꯦꯡꯗꯣꯛꯇ꯭ꯔꯕꯗꯤ BJPꯒꯤ ꯃꯥꯏꯀꯩꯗꯒꯤꯅ, BJPꯒꯤ ꯇꯤꯝꯗꯒꯤꯅ ꯄꯕ꯭ꯂꯤꯛ, ꯑꯣꯜ ꯀꯁꯥꯔ ꯔꯣꯗ, ꯅꯨꯡꯕꯥ ꯀꯦꯟꯗ꯭ꯔꯗ ꯂꯩꯔꯤꯕ ꯄꯕ꯭ꯂꯤꯛꯁꯤꯡꯅ ꯍꯥꯏꯔꯤꯕ ꯀꯝꯄꯅꯤ ꯀꯤꯁ꯭ꯇꯣꯟ ꯏꯟꯐ꯭ꯔꯥ ꯄ꯭ꯔꯥꯏꯚꯦꯠ ꯂꯤꯃꯤꯇꯦꯗꯀꯤ ꯃꯊꯛꯇ ꯆꯞ ꯆꯥꯕ ꯑꯦꯛꯁꯟꯁꯦ ꯑꯩꯈꯣꯏ ꯂꯧꯈꯠꯀꯅꯤ꯫ ꯃꯣꯔꯦꯗ ꯂꯩꯕ H Mongjang village ring road black topping ꯂꯣꯏꯔꯕ ꯃꯇꯨꯡ ꯉꯁꯤ ꯍꯧꯅꯕꯤ ꯃꯇꯨꯡ ꯏꯟꯅ 11ꯁꯨꯕ ꯑꯁꯥꯝ ꯔꯥꯏꯐꯜꯁ ꯃꯣꯔꯦꯒꯤ CO Manoj APꯅ ꯃꯤꯌꯥꯝꯗ ꯈꯨꯠꯁꯤꯟꯅꯈ꯭ꯔꯦ꯫ ꯃꯣꯡꯖꯥꯡ ꯚꯤꯂꯦꯖ ꯑꯁꯤ ꯃꯣꯔꯦꯗꯒꯤ ꯀꯤꯂꯣꯃꯤꯇꯔ 7 ꯂꯣꯝ ꯆꯠꯂꯒ ꯂꯩꯕ ꯈꯨꯜ ꯑꯃꯅꯤ꯫ ꯈꯨꯜ ꯑꯁꯤꯒꯤ ꯆꯤꯐ ꯂꯦꯂꯦ ꯍꯥꯎꯀꯤꯝꯅ ꯐꯣꯡꯗꯣꯔꯛꯄꯗ, ꯈꯨꯜ ꯑꯁꯤꯗ ꯂꯩꯔꯤꯕ ꯄ꯭ꯔꯖꯥꯁꯤꯡꯅ ꯅꯣꯡꯖꯨ ꯊꯥ ꯂꯥꯛꯄ ꯃꯇꯝꯗ ꯂꯝꯕꯤ ꯑꯁꯤ ꯀꯣꯏꯂꯥꯁ ꯊꯥꯗꯕꯅ ꯃꯔꯝ ꯑꯣꯏꯔꯒ ꯆꯠꯊꯣꯛ ꯆꯠꯁꯤꯟꯗ ꯑꯋꯥꯕ ꯀꯌꯥ ꯃꯥꯌꯣꯛꯅꯈꯤ꯫ ꯑꯗꯨꯕꯨ ꯍꯧꯖꯤꯛꯇꯤ 26ꯁꯨꯕ ꯁꯦꯛꯇꯔ ꯑꯁꯥꯝ ꯔꯥꯏꯐꯜꯁꯅ ꯍꯣꯠꯅꯕꯤꯗꯨꯅ DRDAꯒꯤ ꯃꯈꯥꯗ ꯂꯝꯕꯤ ꯑꯁꯤꯒꯤ ꯁꯔꯨꯛ ꯈꯔꯗꯤ ꯁꯦꯝꯕꯤꯔꯦ, ꯑꯗꯨꯒ ꯋꯥꯠꯍꯧꯔꯤꯕ ꯁꯔꯨꯛ ꯈꯔ ꯑꯗꯨꯕꯨꯁꯨ ꯁꯦꯝꯕꯤꯅꯅꯕ CO Manoj APꯗ ꯑꯥꯄꯤꯜ ꯇꯧꯈꯤ꯫ DRDA Chandel VADP ꯁ꯭ꯀꯤꯝꯗꯒꯤ 26 ꯁꯦꯛꯇꯔ ꯑꯁꯥꯝ ꯔꯥꯏꯐꯜꯅ ꯄꯥꯏꯈꯠꯂꯒ ꯀꯣꯟꯇ꯭ꯔꯦꯛꯇꯔ ꯑꯁꯥꯡ ꯀꯣꯝꯅ ꯊꯕꯛ ꯁꯨꯔꯒ ꯑꯩꯈꯣꯏ ꯅꯦꯁꯅꯦꯜ ꯍꯥꯏꯋꯦ 39ꯗꯒꯤ 1.5 ꯀꯤꯂꯣꯃꯤꯇꯔꯁꯦ ꯕ꯭ꯂꯦꯛ ꯇꯣꯞꯄꯤꯡ ꯇꯧꯕꯤꯕꯅꯦ꯫ ꯃꯁꯤꯒꯤꯗꯃꯛꯇ ꯑꯩꯈꯣꯏ ꯈꯨꯟ ꯃꯌꯥꯝꯅ ꯑꯃꯁꯨꯡ ꯑꯩꯍꯥꯛꯅ ꯃꯔꯨ ꯑꯣꯏꯅ ꯑꯩꯅ ꯌꯥꯝ ꯅꯨꯡꯉꯥꯏꯕ ꯐꯣꯡꯗꯣꯛꯆꯔꯤ ꯑꯁꯥꯝ ꯔꯥꯏꯐꯜ ꯑꯃꯁꯨꯡ ꯀꯣꯟꯇ꯭ꯔꯦꯛꯇꯔ ꯃꯊꯛꯇ꯫ ꯅꯦꯁꯅꯦꯜ ꯄꯣꯄꯨꯂꯦꯁꯟ ꯔꯦꯖꯤꯁꯇꯔꯒꯤ ꯃꯈꯥꯗ ꯑꯥꯙꯥꯔ ꯀꯥꯔꯗꯀꯤꯗꯃꯛ ꯕꯥꯏꯑꯣꯃꯦꯇ꯭ꯔꯤꯛ ꯏꯟꯔꯣꯜꯃꯦꯟꯠ ꯇꯧꯅꯅꯕꯒꯤꯗꯃꯛ ꯃꯅꯤꯄꯨꯔꯒꯤ ꯃꯐꯝ ꯀꯌꯥꯗ ꯆꯠꯊꯔꯤꯕ ꯊꯧꯔꯝ ꯑꯁꯤꯗ ꯀꯃꯟ ꯁꯔꯚꯤꯁ ꯁꯦꯟꯇꯔ ꯀꯧꯕ ꯑꯃꯅ ꯃꯔꯤ ꯂꯩꯅꯕ ꯑꯣꯊꯣꯔꯤꯇꯤꯒꯤ ꯑꯌꯥꯕ ꯌꯥꯎꯗꯅ Unique Identification Authority of Indiaꯒꯤ ꯋꯦꯕꯁꯥꯏꯠꯇ upload ꯇꯧꯕꯒꯤ ꯔꯤꯄꯣꯔꯠ ꯂꯩꯔꯤ ꯍꯥꯏꯅ ꯃꯅꯤꯄꯨꯔꯒꯤ ꯆꯤꯐ ꯁꯦꯀ꯭ꯔꯦꯇꯔꯤꯅ ꯊꯣꯛꯄ ꯆꯦꯔꯣꯜ ꯑꯃꯅ ꯍꯥꯏꯔꯤ꯫ ꯃꯅꯤꯇ꯭ꯔꯣꯟ ꯑꯃꯗꯤ ꯏꯟꯃꯦꯗꯤꯌꯥ ꯑꯦꯖꯦꯟꯁꯤꯅ ꯕꯥꯏꯑꯣꯃꯦꯇ꯭ꯔꯤꯛ ꯑꯦꯟꯔꯣꯜꯃꯦꯟꯠ ꯇꯧꯒꯗꯧꯕꯒ ꯂꯣꯏꯅꯅ DC ꯅꯠꯇ꯭ꯔꯒ SDOꯗ ꯁꯤꯟꯅꯕ ꯃꯐꯝꯁꯤꯡꯗ ꯑꯣꯏꯅ ꯃꯤꯌꯥꯝꯅ ꯁꯔꯨꯛ ꯌꯥꯕꯤꯅꯅꯕ ꯑꯄꯤꯜ ꯇꯧꯔꯛꯂꯤ꯫ College of Development Council, Manipur Universityꯅ ꯁꯤꯟꯗꯨꯅ Problems and Prospects of 2 Years B.Ed Course ꯍꯥꯏꯕ ꯍꯤꯔꯝ ꯑꯁꯤꯗ ꯅꯨꯃꯤꯠ 3ꯅꯤ ꯆꯨꯞꯅ ꯆꯠꯊꯒꯗꯕ ꯋꯥꯔꯛꯁꯣꯞ ꯑꯃ ꯉꯁꯤ ꯃꯅꯤꯄꯨꯔ ꯌꯨꯅꯤꯚꯔꯁꯤꯇꯤꯒꯤ ꯀꯣꯔꯠ ꯍꯣꯜꯗ ꯍꯧꯗꯣꯛꯈ꯭ꯔꯦ꯫ ꯋꯥꯔꯛꯁꯣꯞ ꯍꯧꯗꯣꯛꯄꯒꯤ ꯊꯧꯔꯝꯒ ꯃꯔꯤ ꯂꯩꯅꯅ ꯌꯨꯅꯤꯚꯔꯁꯤꯇꯤ ꯑꯁꯤꯒꯤ ꯚꯥꯏꯁ ꯆꯥꯟꯁꯦꯂꯔ ꯄ꯭ꯔꯣꯐꯦꯁꯔ SNK ꯁꯔꯃꯅ ꯐꯣꯡꯗꯣꯛꯈꯤꯕꯗ, ꯃꯅꯤꯄꯨꯔꯗ ꯂꯩꯔꯤꯕ ꯁ꯭ꯀꯨꯜ, ꯀꯣꯂꯦꯖꯁꯤꯡꯒꯤ ꯀꯔꯤꯀꯨꯂꯝ, ꯁꯦꯂꯦꯕꯁ ꯑꯃꯗꯤ ꯏꯟꯐ꯭ꯔꯥꯁ꯭ꯇ꯭ꯔꯛꯆꯔꯁꯤꯡ ꯌꯨꯅꯤꯐꯣꯔꯝ ꯑꯣꯏꯍꯟꯅꯅꯕ ꯋꯥꯔꯛꯁꯣꯞ ꯑꯁꯤ ꯄꯥꯡꯊꯣꯛꯄꯅꯤ꯫ ꯑꯁꯤꯒꯨꯝꯕ ꯋꯥꯔꯛꯁꯣꯞ ꯑꯁꯤꯅ ꯕꯤ.ꯑꯦꯗ ꯇꯧꯔꯤꯕ ꯑꯣꯖꯥꯁꯤꯡꯗ ꯀꯥꯟꯅꯕ ꯀꯌꯥꯁꯨ ꯄꯤꯔꯒꯅꯤ ꯐꯣꯡꯗꯣꯛꯈꯤ꯫ ꯕꯤ.ꯑꯦꯗꯀꯤ ꯄ꯭ꯔꯣꯒ꯭ꯔꯥꯝꯁꯤ ꯆꯍꯤ ꯑꯃꯇ ꯇꯝꯃꯝꯕꯗꯒꯤ 2014-15ꯗꯒꯤ ꯆꯍꯤ 2ꯒꯤ ꯄ꯭ꯔꯣꯒ꯭ꯔꯥꯝ ꯑꯣꯏꯈ꯭ꯔꯦ꯫ ꯑꯗꯨꯅ ꯃꯁꯤꯒꯨꯝꯕ ꯆꯍꯤ 2ꯒꯤ ꯄ꯭ꯔꯣꯒ꯭ꯔꯥꯝ ꯑꯣꯏꯕꯁꯤꯗ ꯍꯣꯡꯉꯛꯏꯕ ꯀꯔꯤꯀꯨꯂꯝꯁꯤꯡ, ꯍꯥꯏꯗꯤ ꯁꯦꯂꯦꯕꯁ, ꯃꯗꯨꯗ ꯆꯪꯕ ꯀ꯭ꯂꯥꯁꯔꯨꯝꯒꯤ, then ꯂꯥꯏꯕ꯭ꯔꯦꯔꯤꯒꯤ, ꯑꯣꯖꯥꯒꯤ ꯗꯔꯀꯥꯔ ꯑꯣꯏꯕꯁꯤꯡ, ꯃꯁꯤꯒꯤ ꯃꯔꯝꯗ ꯑꯃꯗꯤ ꯁꯦꯂꯦꯕꯁꯁꯤꯡꯁꯤ ꯀꯣꯂꯦꯖ ꯑꯃꯒ ꯀꯣꯂꯦꯖ ꯑꯃꯒ NCTEꯅ ꯄꯤꯔꯤꯕꯗꯨ ꯑꯩꯈꯣꯏꯅ ꯉꯝꯒꯗ꯭ꯔꯥ, ꯀꯌꯥꯝ ꯐꯥꯎꯕ ꯉꯝꯅꯤ ꯍꯥꯏꯕꯁꯤ ꯀꯣꯂꯦꯖ ꯃꯌꯥꯝꯁꯤ ꯂꯣꯏ ꯃꯥꯟꯅꯅ, ꯏꯟꯇꯔꯅꯦꯜ ꯑꯦꯁꯦꯁꯃꯦꯟ ꯄꯤꯔꯤꯕꯁꯤꯁꯨ ꯀꯔꯝꯍꯥꯏꯅ ꯄꯤꯁꯤꯒꯦ, ꯑꯗꯨꯒ ꯂꯣꯏꯅꯅ ꯃꯥꯟꯅꯅ ꯌꯨꯅꯤꯐꯣꯔꯝ ꯑꯣꯏꯅꯕꯒꯤꯗꯃꯛꯇ ꯃꯗꯨꯒꯨꯝꯕꯒꯤꯗꯃꯛꯇ ꯇꯧꯕ ꯋꯥꯔꯛꯁꯣꯞꯅꯤ꯫ ꯁꯦꯟꯇ꯭ꯔꯦꯜ ꯁ꯭ꯐꯤꯌꯔ ꯑꯟꯑꯣꯔꯒꯅꯥꯏꯖ ꯁꯦꯛꯇꯔꯒꯤ ꯃꯅꯨꯡꯗ ꯂꯩꯕ ICDSꯀꯤ ꯑꯪꯒꯟꯋꯥꯗꯤ ꯋꯥꯔꯀꯔ ꯑꯃꯗꯤ ꯍꯦꯜꯄꯔꯁꯤꯡꯒꯤ CDPOꯁꯤꯡꯅ ꯁꯨꯄꯔꯚꯥꯏꯖꯔꯒꯤ ꯈꯨꯠꯊꯥꯡꯗ LICꯒꯤ ꯃꯤꯡꯗ ꯂꯨꯄꯥ 60ꯗꯒꯤ 120 ꯐꯥꯎꯕ ꯈꯥꯏꯔꯤꯕ ꯑꯁꯤ ꯃꯔꯤ ꯂꯩꯅꯕ ꯑꯣꯊꯣꯔꯤꯇꯤꯅ ꯑꯊꯨꯕ ꯃꯇꯝꯗ ꯃꯤꯠꯌꯦꯡ ꯆꯪꯕꯤꯗꯨꯅ ꯂꯦꯞꯍꯟꯕꯤꯌꯨ ꯍꯥꯏꯅ Anganwadi Workers and Helpers Union ꯃꯅꯤꯄꯨꯔꯅ ꯊꯥꯗꯣꯔꯛꯄ ꯆꯦꯔꯣꯜ ꯑꯃꯅ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ Indian Red Cross Society Manipur State Branchꯅ security forces ꯅꯠꯇ꯭ꯔꯒ ꯃꯁꯛ ꯈꯪꯗꯕ ꯃꯤꯑꯣꯏꯁꯤꯡ ꯁꯤꯡꯒꯤ ꯈꯨꯠꯇ ꯂꯩꯈꯤꯗ꯭ꯔꯕ ꯅꯨꯄꯥꯁꯤꯡꯒꯤ ꯂꯨꯈ꯭ꯔꯥꯕꯤ ꯑꯣꯏꯍꯧꯔꯕꯤ ꯅꯨꯄꯤ 100ꯗ ꯂꯨꯄꯥ 50,000-50ꯒꯤ ꯂꯣꯟ ꯄꯤꯒꯗꯧꯔꯤ꯫ ꯂꯣꯟꯁꯤꯡ ꯑꯁꯤ ꯏꯟꯇꯔꯅꯦꯁꯅꯦꯜ ꯔꯦꯗ ꯀ꯭ꯔꯣꯁ ꯁꯣꯁꯥꯏꯇꯤꯒꯤ Economic Security of Women Headed Family ꯄ꯭ꯔꯣꯖꯦꯛꯀꯤ ꯃꯈꯥꯗ Indian Red Cross Society Manipur State ꯕ꯭ꯔꯥꯟꯆꯅ ꯏꯪ 2017ꯀꯤ ꯆꯍꯤ ꯍꯧꯒꯠꯂꯛꯄꯗ ꯄꯤꯒꯅꯤ꯫ ꯂꯣꯟ ꯄꯤꯒꯗꯧꯔꯤꯕꯁꯤꯡ ꯑꯁꯤꯒꯤ ꯁꯔꯚꯦ ꯇꯧꯈꯤꯕ Indian Red Cross Society Manipur State ꯕ꯭ꯔꯥꯟꯆꯀꯤ volunteer 19ꯗ ꯃꯈꯣꯏꯅ ꯁꯔꯚꯦ ꯇꯧꯔꯨꯕꯒꯤ ꯐꯪꯐꯝ ꯊꯣꯛꯄ ꯁꯦꯟꯐꯝꯁꯤꯡ ꯈꯨꯠꯁꯤꯟꯅꯈ꯭ꯔꯦ꯫ ꯚꯣꯂꯟꯇꯤꯌꯔꯁꯤꯡ ꯑꯗꯨꯗ ꯁꯦꯟꯐꯝꯁꯤꯡ ꯑꯁꯤ ꯁꯣꯁꯥꯏꯇꯤ ꯑꯁꯤꯒꯤ MG ꯑꯦꯚꯦꯅ꯭ꯌꯨꯗ ꯂꯩꯕ ꯑꯣꯐꯤꯁꯇ ꯁꯣꯁꯥꯏꯇꯤ ꯑꯁꯤꯒꯤ ꯖꯦꯅꯔꯦꯜ ꯁꯦꯀ꯭ꯔꯦꯇꯔꯤ ꯗꯥꯛꯇꯔ Y ꯃꯣꯍꯦꯟꯅ ꯈꯨꯠꯁꯤꯟꯅꯈꯤ꯫ ꯑꯋꯥꯡ ꯂꯩꯀꯤꯟꯊꯥꯕꯤ ꯁꯥꯟꯇꯤꯄꯨꯔꯗ ꯂꯩꯔꯤꯕ ꯁꯦꯛꯃꯥꯏ ꯗꯥꯝ ꯍꯥꯏꯔꯤꯕ ꯗꯥꯝ ꯑꯁꯤꯗ ꯁꯨꯔꯤꯕ ꯊꯕꯛ ꯈꯨꯠꯁꯨ ꯑꯁꯤ ꯃꯥꯏꯀꯩ ꯑꯗꯣꯝꯒꯤ ꯃꯤꯌꯥꯝꯅ ꯄꯦꯟꯅꯗ꯭ꯔꯦ ꯍꯥꯏꯅ ꯃꯅꯤꯄꯨꯔ ꯄꯤꯄꯜ ꯄꯥꯔꯇꯤꯒꯤ ꯆꯦꯔꯣꯜ ꯑꯃꯅ ꯍꯥꯏꯔꯤ꯫ ꯑꯋꯥꯡ ꯂꯩꯀꯤꯟꯊꯥꯕꯤꯗ ꯂꯧ ꯄꯔꯤ 3,000 ꯍꯦꯟꯅ ꯆꯥꯅꯔꯤꯕ ꯃꯐꯝ ꯑꯁꯤ ꯉꯁꯤꯗꯤ ꯈꯨꯠꯁꯦꯝꯒꯤ ꯏꯀꯪ ꯊꯣꯛꯍꯜꯂꯦ꯫ ꯃꯥꯏꯅꯔ ꯏꯔꯤꯒꯦꯁꯟ ꯗꯤꯄꯥꯔꯠꯃꯦꯟꯠꯅ ꯆꯠꯂꯤꯕ ꯊꯥ ꯑꯁꯤꯒꯤ 26 ꯐꯥꯎꯕꯒꯤ ꯃꯅꯨꯡꯗ ꯗꯥꯝ ꯑꯁꯤ ꯂꯣꯏꯁꯤꯟꯗꯨꯅ ꯃꯤꯌꯥꯝꯗ ꯏꯁꯤꯡ ꯐꯪꯍꯟꯒꯅꯤ ꯍꯥꯏꯅ ꯊꯥꯖꯕ ꯄꯤꯈ꯭ꯔꯕꯁꯨ ꯉꯁꯤ ꯐꯥꯎꯕꯗꯤ ꯂꯧꯐꯝꯁꯤꯡ ꯑꯁꯤꯗ ꯏꯁꯤꯡ ꯐꯪꯗ꯭ꯔꯤ꯫ ꯃꯔꯝ ꯑꯁꯤꯅ ꯃꯔꯤ ꯂꯩꯅꯕ ꯑꯣꯊꯣꯔꯤꯇꯤꯅ ꯃꯤꯠꯌꯦꯡ ꯆꯪꯕꯤꯅꯅꯕ ꯑꯄꯤꯜ ꯇꯧꯔꯛꯂꯤ꯫ ꯏꯟꯗꯤꯌꯥꯒꯤ ꯑꯐꯥꯎꯕ ꯁ꯭ꯇꯦꯇꯤꯁꯇꯤꯁꯤꯌꯟ ꯄ꯭ꯔꯣꯐꯦꯁꯔ ꯄ꯭ꯔꯁꯥꯟꯇ ꯆꯟꯗ꯭ꯔ ꯃꯍꯥꯂꯥꯅꯣꯕꯤꯁꯀꯤ ꯃꯄꯣꯛ ꯅꯨꯃꯤꯠꯄꯨ ꯅꯤꯡꯁꯤꯡꯗꯨꯅ ꯚꯥꯔꯠ ꯄꯨꯝꯕꯗ ꯄꯥꯡꯊꯣꯛꯅꯕꯒꯨꯝ 10ꯁꯨꯕ ꯅꯦꯁꯅꯦꯜ ꯁ꯭ꯇꯦꯇꯤꯁꯇꯤꯛꯁ ꯗꯦ ꯃꯅꯤꯄꯨꯔꯗꯁꯨ ꯅꯨꯃꯤꯠ ꯑꯁꯤ ꯄꯥꯡꯊꯣꯛꯈ꯭ꯔꯦ꯫ ꯅꯨꯃꯤꯠ ꯑꯁꯤ ꯗꯤꯄꯥꯔꯠꯃꯦꯟꯠ ꯑꯣꯐ ꯏꯀꯣꯅꯣꯃꯤꯛꯁ ꯑꯦꯟ ꯁ꯭ꯇꯦꯇꯤꯁꯇꯤꯛꯁꯅ ꯁꯤꯟꯗꯨꯅ ꯗꯤꯄꯥꯔꯠꯃꯦꯟꯠ ꯑꯁꯤꯒꯤ ꯂꯝꯐꯦꯜꯄꯥꯠꯇ ꯂꯩꯕ ꯑꯣꯐꯤꯁꯇ ꯄꯥꯡꯊꯣꯛꯈꯤꯕꯅꯤ꯫ ꯄꯥꯡꯊꯣꯛꯈꯤꯕ ꯊꯧꯔꯝ ꯑꯗꯨꯗ ꯗꯤꯄꯥꯔꯠꯃꯦꯟꯠ ꯑꯁꯤꯒꯤ ꯃꯀꯣꯛ ꯊꯣꯡꯕ ꯑꯣꯐꯤꯁꯤꯌꯦꯜꯁꯤꯡ ꯑꯃꯁꯨꯡ ꯁ꯭ꯇꯥꯐꯁꯤꯡꯅ ꯁꯔꯨꯛ ꯌꯥꯈꯤ꯫ ꯊꯧꯔꯝ ꯑꯗꯨꯗ ꯁꯔꯨꯛ ꯌꯥꯈꯤꯕ ꯗꯤꯄꯥꯔꯠꯃꯦꯟꯠ ꯑꯁꯤꯒꯤ ꯄ꯭ꯔꯤꯟꯁꯤꯄꯥꯜ ꯁꯦꯀ꯭ꯔꯦꯇꯔꯤ P Vaiphei IASꯅ ꯗꯤꯄꯥꯔꯠꯃꯦꯟꯠ ꯑꯁꯤꯅ ꯄꯨꯊꯣꯛꯄ Statistical Year Book 2016, Report on Sixth Economic Census, Manipur ꯑꯃꯁꯨꯡ ꯗꯤꯁꯇ꯭ꯔꯤꯛꯀꯤ ꯑꯣꯏꯅ ꯇꯃꯦꯡꯂꯣꯡ ꯑꯃꯁꯨꯡ ꯆꯨꯔꯥꯆꯥꯟꯄꯨꯔꯒꯤ ꯁ꯭ꯇꯦꯇꯤꯁꯇꯤꯀꯦꯜ ꯌꯔ ꯕꯨꯛꯁꯤꯡ ꯐꯣꯡꯗꯣꯛꯈꯤ꯫ ꯃꯅꯤꯄꯨꯔ ꯍꯤꯟꯗꯤ ꯄꯔꯤꯁꯠ ꯏꯝꯐꯥꯜꯒꯤ ꯃꯇꯝ ꯁꯥꯡꯅ ꯄ꯭ꯔꯁꯤꯗꯦꯟꯠ ꯑꯣꯏꯔꯝꯕ ꯑꯅꯧꯕꯝ ꯕꯤꯅꯣꯗ ꯆꯟꯗ꯭ꯔ ꯁꯔꯃꯅ ꯈꯪꯍꯧꯗꯅ ꯊꯥ ꯑꯁꯤꯒꯤ 23ꯗ ꯂꯩꯈꯤꯗꯕꯗ ꯃꯅꯤꯄꯨꯔ ꯍꯤꯟꯗꯤ ꯄꯔꯤꯁꯠꯅ ꯑꯋꯥꯕ ꯐꯣꯡꯗꯣꯔꯛꯂꯤ꯫ ꯍꯧꯖꯤꯛ ꯁꯥꯟꯅꯕꯒꯤ ꯄꯥꯎꯗ, ꯃꯥꯂꯦꯝꯒꯤ ꯃꯐꯝ ꯀꯌꯥꯗ ꯄꯥꯡꯊꯣꯛꯅꯕꯒꯨꯝ ꯉꯁꯤ ꯃꯅꯤꯄꯨꯔꯗꯁꯨ ꯑꯣꯂꯦꯝꯄꯤꯛ ꯗꯦ ꯔꯟꯒꯤ ꯊꯧꯔꯝ ꯄꯥꯡꯊꯣꯛꯈ꯭ꯔꯦ꯫ ꯄꯦꯔꯤ ꯗꯤ ꯀꯣꯕꯔꯇꯤꯟꯒꯤ ꯍꯣꯠꯅꯖꯃꯟꯅ ꯏꯪ 1894ꯒꯤ ꯖꯨꯟ 23ꯗ ꯄꯦꯔꯤꯁꯇ ꯁꯥꯟꯅꯈꯤꯕ ꯏꯟꯇꯔꯅꯦꯁꯅꯦꯜ ꯑꯣꯂꯦꯝꯄꯤꯛ ꯀꯃꯤꯇꯤꯒꯤ ꯃꯄꯣꯛ ꯅꯨꯃꯤꯠ ꯑꯁꯤꯕꯨ ꯃꯥꯂꯦꯝ ꯑꯁꯤꯗ ꯃꯨꯠꯅꯥꯏꯗꯅ ꯂꯩꯍꯧꯅꯅꯕꯒꯤ ꯄꯥꯟꯗꯝꯗ ꯏꯪ 1948ꯒꯤ ꯖꯅꯋꯥꯔꯤꯗ ꯏꯟꯇꯔꯅꯦꯁꯅꯦꯜ ꯑꯣꯂꯦꯝꯄꯤꯛ ꯀꯃꯤꯇꯤꯅ ꯋꯥꯔꯦꯞ ꯑꯃ ꯂꯧꯈꯤ꯫ ꯋꯥꯔꯦꯞ ꯑꯁꯤꯒꯤ ꯃꯇꯨꯡ ꯏꯟꯅ ꯁ꯭ꯋꯤꯠꯖꯔꯂꯦꯟꯒꯤ ꯁꯦꯟꯠ ꯃꯣꯔꯤꯠꯖꯗ ꯆꯍꯤ ꯑꯗꯨꯒꯤ ꯖꯨꯟ 23ꯗ ꯑꯍꯥꯟꯕ ꯑꯣꯏꯅ Austria, Belgium, Canada, Great Britain, Greece, Portugal, Uruguay, Venezuela ꯑꯃꯗꯤ ꯌꯨꯝꯕꯨ ꯁ꯭ꯋꯤꯠꯖꯔꯂꯦꯟ ꯍꯥꯏꯔꯤꯕ ꯂꯩꯕꯥꯛ ꯃꯥꯄꯟ ꯑꯁꯤꯅ ꯁꯔꯨꯛ ꯌꯥꯗꯨꯅ ꯑꯣꯂꯦꯝꯄꯤꯛ ꯗꯦ ꯔꯟꯒꯤ ꯊꯧꯔꯝ ꯑꯁꯤ ꯄꯥꯡꯊꯣꯛꯄ ꯍꯧꯈꯤ꯫ ꯊꯧꯔꯝ ꯑꯁꯤ ꯃꯅꯤꯄꯨꯔꯗ ꯑꯍꯥꯟꯕ ꯑꯣꯏꯅ ꯏꯪ 1984ꯒꯤ ꯖꯨꯟ 23ꯗ ꯄꯥꯡꯊꯣꯛꯇꯨꯅ ꯂꯥꯛꯈꯤ꯫ ꯃꯅꯤꯄꯨꯔ ꯑꯣꯂꯦꯝꯄꯤꯛ ꯑꯦꯁꯣꯁꯤꯌꯦꯁꯟ ꯑꯃꯗꯤ ꯌꯨꯊ ꯑꯦꯐꯤꯌꯔꯁ ꯑꯦꯟ ꯁ꯭ꯄꯣꯔꯠꯁ ꯑꯅꯤꯅ ꯈꯨꯠꯁꯝꯅꯗꯨꯅ ꯉꯁꯤ ꯈꯨꯃꯟ ꯂꯝꯄꯥꯛ ꯃꯦꯟ ꯁ꯭ꯇꯦꯗꯤꯌꯝꯗ ꯄꯥꯡꯊꯣꯛꯈꯤꯕ ꯊꯧꯔꯝ ꯑꯗꯨꯗ ꯏꯟꯇꯔꯅꯦꯁꯅꯦꯜ ꯑꯃꯗꯤ ꯅꯦꯁꯅꯦꯜꯒꯤ ꯁꯥꯟꯅꯔꯣꯏ ꯀꯌꯥꯒ ꯂꯣꯏꯅꯅ ꯂꯝꯗꯝ ꯑꯁꯤꯒꯤ ꯁꯛꯅꯥꯏꯔꯕ ꯑꯣꯂꯦꯝꯄꯤꯌꯟ, ꯀꯣꯆꯁꯤꯡ ꯑꯃꯗꯤ ꯇꯣꯉꯥꯟ ꯇꯣꯉꯥꯟꯕ ꯑꯦꯁꯣꯁꯤꯌꯦꯁꯟꯒꯤ ꯃꯤꯑꯣꯏꯁꯤꯡꯅ ꯁꯔꯨꯛ ꯌꯥꯈꯤ꯫ ꯊꯧꯔꯝ ꯑꯗꯨꯒꯤ ꯁꯔꯨꯛ ꯑꯃ ꯑꯣꯏꯅ ꯃꯥꯂꯦꯝ ꯑꯁꯤꯗ ꯃꯃꯤꯡ ꯂꯩꯔꯕ ꯕꯣꯛꯁꯔ ꯑꯃ ꯑꯣꯏꯔꯤꯕ ꯑꯣꯂꯦꯝꯄꯤꯌꯟ ꯑꯃꯗꯤ ꯔꯥꯖ꯭ꯌ ꯁꯚꯥꯒꯤ MP MC Mary ꯀꯣꯝꯅ ꯂꯝꯗꯝ ꯑꯁꯤꯒꯤ ꯁꯥꯟꯅ ꯈꯣꯠꯅꯕꯒꯤ ꯂꯝꯗ ꯑꯆꯧꯕ ꯊꯧꯗꯥꯡ ꯀꯌꯥ ꯂꯧꯈꯤꯕ ꯃꯤꯑꯣꯏꯁꯤꯡꯗ ꯑꯆꯝꯕ ꯈꯨꯗꯣꯜꯄꯣꯠ ꯀꯌꯥ ꯄꯤꯗꯨꯅ ꯏꯀꯥꯏ ꯈꯨꯝꯅꯕ ꯎꯠꯈꯤ꯫ ꯂꯥꯛꯏꯕ ꯔꯤꯑꯣꯁꯤꯗ ꯕꯦꯁ ꯋꯤꯁꯦꯁ ꯄꯤꯕ ꯑꯣꯏꯅ ꯃꯣꯏꯕꯨ ꯍꯦꯟꯅ ꯁꯧꯒꯠꯄ, ꯄꯨꯛꯅꯤꯡ ꯊꯧꯒꯠꯄꯤꯕ, ꯑꯩꯈꯣꯏꯒꯤ ꯃꯅꯤꯄꯨꯔꯒꯤ, ꯏꯟꯗꯤꯌꯥꯒꯤ ꯃꯥꯏ ꯄꯨꯔꯛꯄ ꯉꯝꯕ ꯑꯣꯏꯅꯤꯡꯉꯥꯏ ꯑꯣꯏꯔꯛꯁꯅꯨ ꯍꯥꯏꯗꯅ ꯋꯤꯁꯦꯁ ꯄꯤꯕ ꯂꯥꯛꯆꯕꯅꯤ꯫ ꯃꯦꯝꯕꯔ ꯑꯣꯐ ꯄꯥꯔꯂꯤꯌꯥꯃꯦꯟ ꯑꯣꯏꯕꯒꯤ ꯇꯥꯁꯤ ꯄꯤꯔꯛꯇ꯭ꯔꯤꯀꯣ꯫ ꯑꯩꯅ ꯇꯧꯕ ꯉꯝꯕ ꯁ꯭ꯄꯣꯔꯠꯁꯇ ꯑꯩꯅ ꯇꯧꯕ ꯌꯥꯕ ꯁꯣꯏꯗꯅꯃꯛꯀꯤ ꯑꯩꯅ ꯇꯧꯔꯛꯀꯅꯤ ꯍꯥꯏꯕꯁꯦ ꯑꯩ ꯊꯝꯖꯅꯤꯡꯉꯤ꯫ ꯃꯥꯂꯦꯝ ꯑꯁꯤꯗ ꯂꯩꯔꯤꯕ ꯃꯤꯌꯥꯝꯅ ꯌꯥꯝꯅ ꯄꯥꯝꯅꯕ ꯃꯁꯥꯟꯅ ꯑꯃ ꯑꯣꯏꯔꯤꯕ ꯐꯨꯠꯕꯣꯜꯒꯤ ꯆꯠꯅ ꯄꯊꯥꯞꯁꯤꯡꯗ ꯑꯆꯧꯕ ꯑꯍꯣꯡꯕ ꯑꯃ ꯂꯥꯛꯂꯒꯅꯤ꯫ ꯆꯠꯂꯤꯕ ꯆꯍꯤ ꯑꯁꯤꯒꯤ ꯖꯨꯟ ꯊꯥꯗꯒꯤ ꯐꯤꯐꯥꯅ ꯐꯨꯠꯕꯣꯜ ꯃꯁꯥꯟꯅ ꯑꯁꯤꯗ ꯍꯥꯟꯅꯅ ꯆꯠꯅꯔꯝꯕ ꯆꯠꯅ ꯄꯊꯥꯞ ꯀꯌꯥ ꯑꯃ ꯁꯦꯝꯗꯣꯛ ꯁꯦꯝꯖꯤꯟ ꯇꯧꯈꯤꯕ ꯑꯁꯤꯅ ꯃꯔꯝ ꯑꯣꯏꯔꯒ ꯑꯦꯁꯤꯌꯥꯟ ꯐꯨꯠꯕꯣꯜ ꯀꯟꯐꯦꯗꯔꯦꯁꯟꯒꯤ ꯃꯤꯠꯌꯦꯡ ꯃꯈꯥꯗ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯅ ꯁꯤꯟꯗꯨꯅ ꯊꯥ ꯑꯁꯤꯒꯤ 27ꯇꯒꯤ ꯍꯧꯈꯤꯕ ꯑꯅꯧꯕ ꯆꯠꯅ ꯄꯊꯥꯞꯁꯤꯡ ꯑꯁꯤꯒꯤ ꯃꯇꯥꯡꯗ ꯄꯥꯡꯊꯣꯛꯄ ꯑꯦꯅꯨꯋꯦꯜ ꯔꯤꯐ꯭ꯔꯤ ꯀ꯭ꯂꯤꯅꯤꯛ ꯑꯗꯨ ꯉꯁꯤ ꯂꯣꯏꯁꯤꯟꯈ꯭ꯔꯦ꯫ ꯃꯄꯥꯜ ꯀꯥꯡꯖꯩꯕꯨꯡꯗ ꯂꯩꯕ ꯑꯣꯜ ꯃꯅꯤꯄꯨꯔ ꯁ꯭ꯄꯣꯔꯠꯁ ꯑꯦꯁꯣꯁꯤꯌꯦꯁꯟꯒꯤ ꯀꯟꯐꯔꯦꯟꯁ ꯍꯣꯜꯗ ꯄꯥꯡꯊꯣꯛꯈꯤꯕ ꯀ꯭ꯂꯤꯅꯤꯛ ꯑꯗꯨꯗ ꯏꯔꯝꯗꯝ ꯑꯁꯤꯒꯤ ꯇꯣꯉꯥꯟ ꯇꯣꯉꯥꯟꯕ ꯗꯤꯁꯇ꯭ꯔꯤꯛꯁꯤꯡꯗꯒꯤ ꯂꯥꯛꯄ ꯔꯤꯐ꯭ꯔꯤ 53ꯅ ꯁꯔꯨꯛ ꯌꯥꯈꯤ꯫ ꯃꯁꯥꯟꯅ ꯑꯁꯤꯒꯤ ꯍꯥꯟꯅꯅ ꯆꯠꯅꯔꯝꯕ ꯆꯠꯅ ꯄꯊꯥꯞ ꯀꯌꯥ ꯑꯃ ꯁꯦꯝꯗꯣꯛ ꯁꯦꯝꯖꯤꯟ ꯇꯧꯔꯛꯄ ꯑꯁꯤꯒꯤ ꯃꯇꯥꯡꯗ AIFF referee instructor ꯖꯥꯗꯕ ꯆꯟꯗ꯭ꯔ ꯍꯧꯕꯝ ꯑꯃꯗꯤ M Joychandra ꯑꯅꯤꯒ ꯂꯣꯏꯅꯅ ꯑꯝꯐꯥ ꯔꯤꯐ꯭ꯔꯤ ꯏꯟꯁꯇ꯭ꯔꯛꯇꯔ L ꯌꯥꯏꯅ ꯔꯤꯐ꯭ꯔꯤꯁꯤꯡ ꯑꯗꯨꯕꯨ ꯇꯥꯛꯄꯤ ꯇꯝꯕꯤꯕꯒꯤ ꯊꯧꯗꯥꯡ ꯂꯧꯈꯤ꯫ ꯑꯝꯐꯥꯒꯤ ꯄ꯭ꯔꯁꯤꯗꯦꯟꯠ S ꯁꯅꯥꯇꯣꯝꯕ ꯑꯃꯗꯤ ꯖꯦꯅꯔꯦꯜ ꯁꯦꯀ꯭ꯔꯦꯇꯔꯤ L Ranjit ꯔꯣꯏꯒ ꯂꯣꯏꯅꯅ ꯑꯦꯁꯣꯁꯤꯌꯦꯁꯟ ꯑꯁꯤꯒꯤ ꯃꯔꯨꯑꯣꯏꯕ ꯊꯧꯗꯥꯡ ꯀꯌꯥ ꯂꯧꯔꯤꯕ ꯃꯤꯑꯣꯏ ꯀꯌꯥꯅ ꯉꯁꯤ ꯂꯣꯏꯁꯤꯟꯈꯤꯕ ꯊꯧꯔꯝ ꯑꯗꯨꯗ ꯁꯔꯨꯛ ꯌꯥꯈꯤ꯫ ꯔꯦꯐ꯭ꯔꯤ ꯑꯃꯒꯤ ꯁꯥꯖꯠ, ꯃꯥꯒꯤ ꯇꯦꯛꯇꯤꯀꯦꯜ ꯄ꯭ꯔꯤꯄꯦꯔꯦꯁꯟ ꯀꯃꯥꯏꯅ ꯇꯧꯅꯤ, ꯃꯦꯠꯆ ꯑꯃꯒꯤ ꯄ꯭ꯔꯤꯄꯦꯔꯦꯁꯟ ꯀꯃꯥꯏꯅ ꯇꯧꯅꯤ, ꯃꯦꯠꯆ ꯑꯃꯗ ꯑꯩꯈꯣꯏ ꯊꯣꯛꯂꯤꯕ ꯃꯦꯠꯆꯀꯤ ꯔꯤꯗꯤꯡ, ꯇꯤꯝꯁꯤꯡꯅ ꯀꯔꯝꯕ ꯃꯑꯣꯡꯗ ꯁꯥꯟꯅꯔꯤꯕ, ꯀꯔꯝ ꯀꯔꯝꯕ ꯄ꯭ꯂꯦꯌꯥꯔꯁꯤꯡ ꯌꯥꯎꯔꯤꯕ, ꯀꯩꯗꯧꯔꯤꯕ ꯍꯥꯏꯕꯗꯨꯒꯤ ꯃꯇꯨꯡ ꯏꯟꯅ ꯃꯈꯣꯏꯅ ꯂꯧꯒꯗꯕ ꯁ꯭ꯇ꯭ꯔꯦꯇꯦꯖꯤ, ꯇꯦꯛꯇꯤꯀꯦꯜ ꯑꯦꯄ꯭ꯔꯣꯆ, ꯑꯗꯨꯒ ꯁꯤꯒꯤ ꯁꯤꯟꯐꯝꯁꯤꯗꯩꯗ ꯑꯩꯈꯣꯏ ꯄ꯭ꯔꯣꯐꯦꯁꯅꯦꯜ ꯑꯣꯏꯕ ꯋꯥꯈꯜꯂꯣꯟꯗ ꯔꯦꯐ꯭ꯔꯤ ꯑꯃ ꯑꯣꯏꯔꯒꯗꯤ ꯑꯩꯈꯣꯏ ꯁꯤꯃꯛꯁꯨ ꯇꯧꯒꯗꯕꯅꯤꯅ ꯍꯥꯏꯕ ꯑꯗꯨꯒꯨꯝꯕ ꯒꯥꯏꯗꯂꯥꯏꯟꯁꯤꯡꯗꯣ ꯑꯩꯈꯣꯏ ꯏꯅꯧ ꯅꯧꯅ ꯔꯦꯐ꯭ꯔꯤꯁꯤꯡꯗ ꯅꯝꯃꯒ ꯑꯩꯈꯣꯏ ꯄꯦꯖ 27 ꯄꯥꯟꯕ ꯂꯥꯏꯔꯤꯛ ꯑꯃ ꯑꯩꯈꯣꯏ ꯑꯝꯐꯥꯒꯤ ꯑꯍꯜ ꯂꯃꯟꯁꯤꯡꯅ ꯑꯌꯥꯕ ꯄꯤꯕꯤꯗꯅ ꯑꯩꯈꯣꯏ ꯃꯗꯨ ꯄꯥꯔꯇꯤꯁꯤꯄꯦꯠ ꯇꯧꯔꯤꯕ ꯔꯦꯐ꯭ꯔꯤ ꯈꯨꯗꯤꯡꯃꯛꯇꯁꯨ ꯑꯩꯈꯣꯏ ꯌꯦꯟꯊꯣꯛꯆꯕ ꯉꯝꯈꯤꯕꯁꯤꯃꯛꯁꯨ ꯑꯩꯈꯣꯏ ꯀꯣꯔꯁ ꯑꯁꯤꯒꯤ ꯑꯆꯧꯕ ꯃꯥꯏ ꯄꯥꯛꯄ ꯊꯕꯛ ꯑꯃꯅꯤ ꯍꯥꯏꯅ ꯍꯥꯏꯖꯅꯤꯡꯏ꯫ RC computer ꯈꯥꯕꯝ ꯂꯝꯈꯥꯏꯒꯤ ꯁꯦꯟꯊꯪ ꯃꯈꯥꯗ AP academy ꯈꯥꯕꯝ ꯃꯅꯤꯡ ꯂꯩꯀꯥꯏꯅ ꯁꯤꯟꯗꯨꯅ ꯊꯥ ꯑꯁꯤꯒꯤ 19ꯗꯒꯤ ꯑꯦꯀꯥꯗꯃꯤ ꯑꯁꯤꯒꯤ ꯁꯥꯟꯅꯕꯨꯡꯗ ꯑꯋꯥꯔ ꯑꯥꯏꯗꯦꯟꯇꯤꯇꯤ ꯍꯥꯏꯕ ꯋꯥꯈꯜꯂꯣꯟꯗ ꯄꯥꯡꯊꯣꯛꯄ first Reni 5-a-side open football tournament ꯑꯁꯤꯒꯤ ꯉꯔꯥꯡ ꯁꯥꯟꯅꯈꯤꯕ ꯑꯍꯥꯟꯕ ꯀ꯭ꯋꯥꯔꯇꯔ ꯐꯥꯏꯅꯦꯜꯗ ꯃꯃꯥ FC ꯅꯦꯄ꯭ꯔꯥ ꯃꯦꯟꯖꯣꯔ ꯂꯥꯛꯇꯕꯗꯒꯤ WFC ꯃꯣꯏꯔꯥꯡꯈꯣꯝꯅ ꯋꯥꯛ ꯑꯣꯚꯔ ꯐꯪꯈꯤ꯫ ꯑꯅꯤꯁꯨꯕ ꯀ꯭ꯋꯥꯔꯇꯔ ꯐꯥꯏꯅꯦꯜꯗꯅ ꯑꯥꯁꯤꯁ FC ꯂꯥꯏꯔꯤꯛꯕꯝ ꯂꯩꯀꯥꯏꯅ YLC ꯀꯣꯏꯔꯦꯡꯒꯩꯕꯨ ꯄꯥꯟꯖꯤꯜ 3-2ꯗ ꯃꯥꯏꯊꯤꯕ ꯄꯤꯈꯤꯕꯒ ꯂꯣꯏꯅꯅ ꯑꯍꯨꯝꯁꯨꯕ ꯀ꯭ꯋꯥꯔꯇꯔ ꯐꯥꯏꯅꯦꯜꯗꯅ ꯔꯣꯌꯦꯜ FC team B ꯑꯆꯥꯟꯕꯤꯒꯩꯅ ꯉꯥꯊꯝ ꯌꯨꯅꯥꯏꯇꯦꯗꯄꯨ ꯄꯥꯟꯖꯤꯜ 4-5ꯗ ꯃꯥꯏꯊꯤꯕ ꯄꯤꯈꯤ꯫ ꯆꯠꯊꯔꯛꯂꯤꯕ ꯇꯣꯔꯅꯥꯃꯦꯟꯠ ꯑꯁꯤꯒꯤ ꯃꯔꯤꯁꯨꯕ ꯀ꯭ꯋꯥꯔꯇꯔ ꯐꯥꯏꯅꯦꯜꯗꯅ ꯊꯥꯂꯦꯁ ꯌꯥꯏꯁ꯭ꯀꯨꯜꯅ ꯃꯍꯥꯔꯥꯕꯤ FCꯕꯨ ꯌꯥꯝꯅ ꯂꯥꯛꯆꯅ ꯄꯥꯟꯖꯤꯜ 5-0ꯗ ꯃꯥꯏꯊꯤꯕ ꯄꯤꯈꯤ꯫ 12ꯁꯨꯕ ꯋꯥꯔꯜꯗ ꯃꯥꯁꯇꯔꯁ ꯑꯦꯊꯂꯦꯇꯤꯛ ꯆꯦꯝꯄꯤꯌꯟꯁꯤꯞ ꯆꯍꯤ ꯑꯁꯤꯒꯤ ꯑꯣꯛꯇꯣꯕꯔ 26ꯇꯒꯤ ꯅꯕꯦꯝꯕꯔ 6 ꯐꯥꯎꯕ ꯑꯁꯇ꯭ꯔꯦꯂꯤꯌꯥꯒꯤ ꯄꯔꯊ ꯁꯤꯇꯤꯗ ꯄꯥꯡꯊꯣꯛꯂꯒꯅꯤ ꯍꯥꯏꯔꯤ꯫ ꯆꯦꯝꯄꯤꯌꯟꯁꯤꯞ ꯑꯁꯤꯒꯤꯗꯃꯛ ꯏꯟꯗꯤꯌꯥꯒꯤ ꯇꯤꯝ ꯁꯦꯝꯕꯗ ꯃꯅꯤꯄꯨꯔꯗꯒꯤ ꯅꯨꯄꯥ ꯑꯦꯊꯂꯦꯠ 10 ꯑꯃꯗꯤ ꯅꯨꯄꯤ ꯑꯦꯊꯂꯦꯠ 17 ꯈꯜꯂꯛꯂꯦ꯫ ꯈꯜꯂꯛꯂꯕ ꯑꯦꯊꯂꯦꯠ 27 ꯑꯁꯤꯅ ꯖꯨꯂꯥꯏ 15 ꯐꯥꯎꯕꯒꯤ ꯃꯅꯨꯡꯗ ꯁꯤꯡꯖꯃꯩ ꯂꯩꯁꯥꯡꯊꯦꯝ ꯂꯩꯀꯥꯏꯗ ꯂꯩꯕ L Ajit ꯑꯃꯗꯤ ꯁꯤꯡꯖꯃꯩ ꯋꯥꯏꯈꯣꯝ ꯂꯩꯀꯥꯏꯗ ꯂꯩꯕ W ꯊꯝꯕꯥꯜ ꯁꯔꯃꯒ ꯎꯅꯕꯤꯌꯨ ꯍꯥꯏꯅ ꯃꯅꯤꯄꯨꯔ ꯃꯥꯁꯇꯔ ꯑꯦꯊꯂꯦꯠ ꯑꯦꯁꯣꯁꯤꯌꯦꯁꯟ ꯑꯦꯗ ꯍꯣꯛ ꯀꯃꯤꯇꯤꯒꯤ ꯆꯦꯔꯣꯜ ꯑꯃꯅ ꯈꯪꯍꯜꯂꯛꯂꯤ꯫ ꯑꯍꯥꯟꯕ Kh. Ramnarayan Shastri Memorial State Level Open Chess Tournamentꯇ H. ꯁꯣꯃꯣꯀꯥꯟꯇ ꯑꯃꯗꯤ ꯑꯣ. ꯅꯤꯡꯊꯦꯝ ꯑꯅꯤꯅ ꯃꯥꯡꯖꯤꯜ ꯊꯥꯗꯨꯅ ꯆꯠꯂꯤ꯫ ꯉꯁꯤ ꯇꯣꯔꯅꯥꯃꯦꯟꯠ ꯑꯁꯤꯒꯤ ꯃꯔꯤꯁꯨꯕ ꯔꯥꯎꯟ ꯁꯥꯟꯅꯕ ꯂꯣꯏꯈꯤꯕꯒ ꯂꯣꯏꯅꯅ H. ꯁꯣꯃꯣꯀꯥꯟꯇ ꯑꯃꯗꯤ ꯑꯣ. ꯅꯤꯡꯊꯦꯝ ꯑꯅꯤꯅ ꯄꯣꯏꯟꯠ 12, 12 ꯐꯪꯗꯨꯅ ꯃꯥꯡꯖꯤꯜ ꯊꯥꯔꯤ꯫ H. ꯖꯦꯀꯤ, Y. Pritam Kumar ꯑꯃꯁꯨꯡ N. ꯕꯪꯀꯤꯝ ꯍꯥꯏꯔꯤꯕ ꯆꯦꯁ ꯁꯥꯟꯅꯔꯣꯏ ꯑꯍꯨꯝ ꯑꯁꯤꯅ ꯄꯣꯏꯟꯠ 10, 10 ꯐꯪꯂꯒ ꯃꯇꯨꯡ ꯏꯟꯅꯗꯨꯅ ꯆꯠꯂꯤ꯫ ꯖꯨꯚꯦꯅꯥꯏꯜ ꯀ꯭ꯂꯕ ꯇꯦꯔꯥ ꯁꯥꯄꯝ ꯂꯩꯔꯛꯅ ꯁꯤꯟꯗꯨꯅ Kh. Ramnarayan Shastri memorial ꯇ꯭ꯔꯁꯠꯀꯤ ꯁꯦꯟꯊꯪ ꯃꯈꯥꯗ ꯖꯨꯂꯥꯏ 3 ꯐꯥꯎꯕ ꯆꯠꯊꯒꯗꯧꯔꯤꯕ ꯆꯦꯁ ꯇꯣꯔꯅꯥꯃꯦꯟꯠ ꯑꯁꯤꯗ ꯔꯦꯇꯦꯗ ꯄ꯭ꯂꯦꯌꯔ 20 ꯌꯥꯎꯅ ꯁꯥꯟꯅꯔꯣꯏ 60ꯅ ꯁ꯭ꯋꯤꯁ ꯂꯤꯒ ꯔꯥꯎꯟ ꯇꯔꯦꯠꯇ ꯂꯝꯕꯥ ꯇꯧꯅꯔꯤ꯫ ꯍꯌꯦꯡ ꯆꯠꯊꯔꯛꯂꯤꯕ ꯇꯣꯔꯅꯥꯃꯦꯟꯠ ꯑꯁꯤꯒꯤ ꯃꯉꯥꯁꯨꯕ ꯔꯥꯎꯟ ꯑꯌꯨꯛ ꯄꯨꯡ 7ꯇꯒꯤ ꯁꯥꯟꯅꯕ ꯍꯧꯔꯒꯅꯤ꯫ 33ꯁꯨꯕ Glenmark National Sub Junior Aquatic Championshipꯇ ꯃꯅꯤꯄꯨꯔꯅ ꯒꯣꯜꯗ ꯃꯦꯗꯜ ꯑꯅꯤ ꯂꯧꯕ ꯉꯝꯈ꯭ꯔꯦ꯫ ꯉꯁꯤ ꯆꯦꯝꯄꯤꯌꯟꯁꯤꯞ ꯑꯁꯤꯒꯤ ꯕꯣꯏꯖ ꯒ꯭ꯔꯨꯞ 3ꯒꯤ ꯀꯥꯡꯂꯨꯞꯇ ꯍꯤꯔꯦꯟ ꯁꯒꯣꯜꯁꯦꯝꯅ 200 ꯃꯤꯇꯔ ꯐ꯭ꯔꯤ ꯁ꯭ꯇꯥꯏꯜꯗ ꯃꯤꯅꯤꯠ 2ꯒ ꯁꯦꯀꯦꯟ 9ꯗ ꯄꯟꯊꯨꯡꯐꯝ ꯌꯧꯗꯨꯅ ꯃꯁꯥꯟꯅ ꯑꯁꯤꯗ ꯒꯣꯜꯗ ꯃꯦꯗꯜ ꯂꯧꯈꯤ꯫ ꯅꯥꯀꯜ ꯑꯃꯔꯣꯝꯗ ꯒꯔꯜꯁ ꯒ꯭ꯔꯨꯞ 4ꯒꯤ 50 ꯃꯤꯇꯔꯒꯤ ꯕꯦꯛ ꯁ꯭ꯇ꯭ꯔꯣꯛꯇ ꯌꯥꯏꯐꯕꯤ ꯊꯧꯗꯥꯝꯅ ꯁꯦꯀꯦꯟ 39ꯗ ꯄꯟꯊꯨꯡꯐꯝ ꯌꯧꯈꯤꯕꯒ ꯂꯣꯏꯅꯅ ꯃꯁꯥꯟꯅ ꯑꯁꯤꯗ ꯃꯅꯤꯄꯨꯔꯒꯤ ꯑꯅꯤꯁꯨꯕ ꯒꯣꯜꯗ ꯃꯦꯗꯜ ꯑꯗꯨ ꯂꯧꯕ ꯉꯝꯈꯤ꯫ ꯅꯨꯄꯤ ꯃꯆꯥ ꯁꯥꯟꯅꯔꯣꯏ ꯑꯁꯤ ꯁꯥꯏꯅ ꯄꯥꯡꯊꯣꯛꯄ ꯀꯝ ꯑꯦꯟ ꯄ꯭ꯂꯦ ꯍꯥꯏꯕ ꯀꯣꯆꯤꯡ ꯑꯁꯤꯗ ꯁꯥꯏꯒꯤ ꯀꯣꯆ L. ꯗꯦꯕꯦꯁꯣꯔꯒꯤ ꯃꯈꯥꯗ ꯁꯔꯨꯛ ꯌꯥꯈꯤ꯫ ꯆꯦꯝꯄꯤꯌꯟꯁꯤꯞ ꯑꯁꯤ ꯁ꯭ꯋꯤꯃꯤꯡ ꯐꯦꯗꯔꯦꯁꯟ ꯑꯣꯐ ꯏꯟꯗꯤꯌꯥꯒꯤ ꯃꯤꯠꯌꯦꯡ ꯃꯈꯥꯗ ꯀꯔꯅꯥꯇꯀꯥ ꯁ꯭ꯋꯤꯃꯤꯡ ꯑꯦꯁꯣꯁꯤꯌꯦꯁꯟꯅ ꯁꯤꯟꯗꯨꯅ ꯕꯦꯡꯒꯂꯣꯔꯒꯤ ꯕꯁꯥꯚꯪꯒꯨꯗꯤ ꯁ꯭ꯋꯤꯃꯤꯡ ꯄꯨꯜꯗ ꯖꯨꯂꯥꯏ 2 ꯐꯥꯎꯕ ꯆꯠꯊꯒꯅꯤ꯫ ꯃꯅꯤꯄꯨꯔꯒꯤ ꯅꯨꯄꯥ ꯃꯆꯥ ꯁ꯭ꯋꯤꯃꯔ ꯃꯉꯥꯅ ꯏꯚꯦꯟꯠ 15ꯗ, ꯅꯨꯄꯤ ꯃꯆꯥ ꯁ꯭ꯋꯤꯃꯔ ꯇꯔꯨꯛꯅ ꯏꯚꯦꯟꯠ 11ꯗ ꯁꯔꯨꯛ ꯌꯥꯕꯒ ꯂꯣꯏꯅꯅ 1 ꯃꯤꯇꯔ ꯁ꯭ꯄ꯭ꯔꯤꯡ ꯕꯣꯔꯗ ꯗꯥꯏꯚꯤꯡꯗꯅ ꯅꯨꯄꯥ ꯃꯆꯥ ꯑꯅꯤꯅ ꯁꯔꯨꯛ ꯌꯥꯔꯤ꯫ ꯃꯇꯥꯡ ꯑꯁ꯭ꯋꯥꯏꯗ ꯕꯨꯂꯦꯇꯤꯟ ꯑꯁꯤ ꯇꯦꯟꯁꯤꯟꯖꯗ꯭ꯔꯤꯉꯩ ꯃꯥꯡꯑꯣꯏꯅꯅ ꯍꯦꯗꯂꯥꯏꯟꯁ ꯑꯃꯨꯛ ꯍꯟꯅ ꯊꯝꯖꯔꯤ꯫ ꯄ꯭ꯔꯤꯄꯥꯛ VC ꯒ꯭ꯔꯨꯞꯀꯤ ꯆꯤꯌꯔꯃꯦꯟ ꯅꯤꯉꯣꯝꯕꯝ ꯅꯕꯆꯟꯗ꯭ꯔ ꯑꯃꯗꯤ ꯃꯍꯥꯛꯀꯤ ꯗ꯭ꯔꯥꯏꯚꯔ ꯁꯟꯖꯤꯠ ꯍꯥꯠꯄꯗ ꯆꯦꯟꯅꯕ KCP KK ꯉꯥꯟꯕ ꯒ꯭ꯔꯨꯞꯀꯤ ꯀꯥꯗꯔ ꯃꯉꯥ ꯐꯥꯔꯦ꯫ ꯏꯝꯐꯥꯜ ꯑꯃꯗꯤ ꯃꯅꯤꯄꯨꯔꯒꯤ ꯗꯤꯁꯇ꯭ꯔꯤꯛ ꯍꯦꯗꯀ꯭ꯋꯥꯔꯇꯔꯁꯤꯡꯗ ꯅꯣꯡꯃꯗ ꯄꯨꯡ 24 ꯃꯩ ꯐꯪꯍꯟꯅꯕ ꯍꯣꯠꯅꯕꯗ ꯃꯩ ꯃꯦꯒꯥ ꯌꯨꯅꯤꯠ 1350 ꯗꯔꯀꯥꯔ ꯂꯩꯔꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯁ꯭ꯇꯦꯠꯀꯤ ꯑꯣꯏꯕ ꯏꯁꯨꯁꯤꯡꯗ ꯕꯟ ꯇꯧꯕꯤꯌꯨ, ꯂꯅꯥꯏꯒꯤ ꯑꯣꯏꯕ ꯑꯃꯗꯤ ꯀꯥꯡꯂꯨꯞ ꯅꯥꯏꯕ ꯕꯟ ꯇꯧꯕꯤꯒꯅꯨ ꯑꯃꯗꯤ ꯀꯥꯡꯂꯨꯞ ꯅꯥꯏꯕ ꯋꯥꯈꯜꯂꯣꯟ ꯁꯥꯒꯠꯄꯤꯒꯅꯨ ꯍꯥꯏꯅ ꯏꯖꯨꯀꯦꯁꯟ ꯃꯤꯅꯤꯁꯇꯔ ꯔꯇꯟ ꯀꯨꯃꯥꯔꯅ ꯐꯣꯡꯗꯣꯛꯈ꯭ꯔꯦ꯫ ꯅꯨꯡꯒꯩ ꯄ꯭ꯔꯖꯥꯒꯤ ꯁꯦꯀ꯭ꯌꯨꯔꯤꯇꯤ ꯒꯚꯔꯟꯃꯦꯟꯠꯅ ꯄꯤꯕ ꯉꯝꯗ꯭ꯔꯕꯗꯤ ꯄꯨꯡ 48ꯒꯤ ꯃꯇꯨꯡꯗ ꯈꯨꯜ ꯑꯁꯤ ꯊꯥꯗꯣꯛꯇꯨꯅ ꯆꯠꯂꯒꯅꯤ ꯍꯥꯏꯅ JAC Against the Cruel Firing at ꯅꯨꯡꯒꯩ ꯃꯩꯔꯥ ꯄꯥꯏꯕꯤꯅ ꯐꯣꯡꯗꯣꯛꯈ꯭ꯔꯦ꯫ ꯑꯃꯁꯨꯡ ꯈꯣꯝꯗ꯭ꯔꯥꯝ ꯔꯇꯟꯗ ꯂꯩꯉꯥꯛꯅ ꯋꯥꯟꯇꯦꯗ ꯂꯥꯎꯊꯣꯛꯂꯤꯕ ꯑꯁꯤ ꯂꯧꯊꯣꯛꯄꯤꯌꯨ ꯍꯥꯏꯅ ꯔꯇꯟ ꯃꯁꯥꯅ ꯊꯥꯈꯤꯕ ꯄꯤꯇꯤꯁꯟ ꯑꯗꯨ ꯍꯥꯌꯔ ꯀꯣꯔꯠꯇ ꯔꯤꯐꯔ ꯇꯧꯈ꯭ꯔꯦ꯫